ꯃꯌꯥꯝꯕꯨ ꯑꯍꯥꯟꯕꯃꯛꯇꯗ ꯀꯪꯂꯩ ꯄꯨꯡꯋꯥꯔꯤ ꯆꯦꯅꯦꯜꯒꯤ ꯃꯥꯏꯀꯩꯗꯒꯤ ꯃꯌꯥꯝꯕꯨ ꯑꯃꯨꯛꯀ ꯍꯟꯅ ꯇꯔꯥꯝ ꯅꯣꯛꯆꯔꯤ. ꯉꯁꯤꯁꯨ ꯑꯩꯈꯣꯏꯅ ꯃꯌꯥꯝꯒꯤꯗꯃꯛꯇꯅꯦ ꯍꯥꯏꯗꯅ ꯔꯤꯌꯦꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ. ꯋꯥꯔꯤꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ. ꯑꯗꯨꯒ ꯑꯃꯅ 100K ꯁꯕꯁꯀ꯭ꯔꯥꯏꯕꯔꯁꯨ ꯌꯧꯒꯗꯧꯔꯤ. 100K ꯁꯕꯁꯀ꯭ꯔꯥꯏꯕꯔ ꯌꯧꯕꯗ ꯑꯗꯣꯝꯒꯤ ꯂꯥꯏꯛ ꯑꯦꯟ ꯁꯕꯁꯀ꯭ꯔꯥꯏꯕ ꯁꯤꯌꯔ ꯇꯧꯕꯤꯔꯝꯃꯨ ꯍꯥꯏꯗꯨꯅ ꯍꯥꯏꯖꯔꯤ. ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ. ꯉꯁꯤꯒꯤ ꯋꯥꯔꯤ ꯊꯥꯕꯤꯔꯛꯄꯅ ꯔꯥꯖꯥ. ꯊꯧꯗꯣꯛ ꯑꯁꯤ ꯆꯍꯤ ꯈꯔꯒꯤ ꯃꯃꯥꯡꯗ ꯑꯁꯦꯡꯕ ꯊꯣꯛꯈꯤꯕ ꯋꯥꯔꯤ ꯑꯃꯈꯛꯅꯤ. ꯑꯩꯈꯣꯏꯒꯤ ꯏꯃꯨꯡꯗ ꯃꯇꯝ ꯑꯗꯨꯗ ꯌꯥꯝꯅ ꯋꯥꯅꯁꯨ ꯂꯦꯟꯈꯤ. ꯑꯩꯈꯣꯏꯒꯤ ꯌꯨꯝꯊꯪꯅꯕꯗ ꯁꯥꯒꯩꯒꯤ ꯏꯌꯥꯝꯕ ꯑꯃ ꯂꯩ. ꯏꯌꯥꯝꯕꯁꯦ ꯑꯩꯈꯣꯏꯅ ꯇꯥꯃꯣꯆꯧ ꯍꯥꯏꯗꯅ ꯀꯧꯏ. ꯑꯩꯈꯣꯏꯒꯤ ꯏꯄꯥꯒꯤ ꯃꯆꯤꯟ ꯃꯅꯥꯎꯃꯛꯇꯤ ꯅꯠꯇꯦ, ꯁꯥꯒꯩ ꯄꯨꯟꯕꯅꯤ. ꯃꯥꯁꯤ ꯃꯃꯥꯡꯊꯛꯀꯤ ꯃꯇꯝꯗꯒꯤ ꯍꯧꯅ ꯂꯥꯏꯅ ꯆꯦꯜꯂꯨꯏ ꯍꯥꯏꯕ꯭ꯔꯥ, ꯂꯥꯏ ꯁꯥꯟꯅꯔꯨꯕꯗꯒꯤꯅꯦ ꯍꯥꯏꯕ꯭ꯔꯥ, ꯉꯥꯎꯔꯤ ꯐꯩꯔꯤ ꯑꯗꯨꯝ ꯇꯧꯗꯨꯅ ꯂꯥꯛꯄꯅꯤ. ꯇꯧꯕꯇꯕꯨ ꯇꯥꯃꯣꯆꯧꯁꯤ ꯃꯃꯥꯡꯊꯛꯀꯤ ꯃꯇꯝꯗꯒꯤ ꯍꯧꯅ ꯃꯨꯔꯨꯝ ꯑꯗꯨꯝ ꯁꯣꯜꯂꯒ ꯂꯩ, ꯑꯩꯈꯣꯏꯔꯣꯝꯗ ꯑꯣꯟꯁꯤꯟꯗꯅ. ꯃꯗꯨꯗ ꯏꯃꯥꯒ ꯕꯕꯥꯒꯅꯁꯨ ꯑꯣꯟꯁꯤꯟꯗꯅ ꯃꯨꯔꯨꯝ ꯁꯣꯜꯂꯛꯄ ꯃꯑꯣꯡ ꯃꯇꯧꯁꯤꯡ ꯑꯁꯤꯗ ꯌꯥꯝꯅ ꯍꯩꯅꯗꯦ ꯍꯥꯏꯗꯅ ꯋꯥꯔꯤ ꯀꯌꯥ ꯃꯔꯨꯝ ꯑꯃꯁꯨ ꯁꯥꯟꯅꯈꯤꯕ ꯂꯩꯈ꯭ꯔꯕꯅꯤ. ꯅꯣꯡꯃ ꯅꯨꯃꯤꯠ ꯑꯃꯅꯤ. ꯇꯥꯃꯣꯆꯧꯁꯤ ꯄꯨꯔꯥ ꯉꯥꯎꯕ꯭ꯔꯁꯨ ꯉꯥꯎꯗꯕꯤ ꯉꯥꯎꯔꯤ ꯐꯩꯔꯤ ꯇꯧꯔꯒ ꯁꯟꯙ꯭ꯌꯥ ꯌꯥꯆꯪꯂꯛꯄ ꯃꯇꯝ ꯑꯗꯨꯗ ꯏꯃꯥꯅ ꯂꯥꯏꯙꯨꯛ ꯊꯥꯟꯗꯨꯅ ꯂꯩꯔꯤꯉꯩ ꯃꯇꯝꯗ ꯑꯩꯈꯣꯏꯔꯣꯝꯗ ꯑꯣꯟꯁꯤꯜꯂꯒ ꯃꯇꯤꯟ ꯑꯁꯤ ꯄꯪꯁꯤꯠꯇ ꯁꯤꯠꯂꯒ ꯂꯩꯔꯝꯃꯤ. ꯃꯗꯨꯗ ꯏꯃꯥꯅ "ꯀꯩꯗꯧꯔꯒꯦ ꯏꯕꯨꯡꯉꯣ? ꯅꯪꯅ ꯑꯩꯈꯣꯏꯔꯣꯝꯗ ꯃꯥꯏ ꯑꯣꯟꯁꯤꯟꯗꯅ ꯂꯥꯏꯙꯨꯛ ꯊꯥꯜꯂꯝꯗꯥꯏꯒꯤ ꯃꯇꯝꯗ ꯍꯦꯛ ꯇꯧꯔꯛꯄꯁꯤ ꯀꯩꯒꯤꯅꯣ? ꯑꯗꯨꯒꯨꯝꯕ ꯊꯕꯛꯇꯣ ꯇꯧꯔꯛꯀꯅꯨ. ꯃꯇꯨꯡ ꯃꯅꯥꯎ ꯑꯁꯤꯒꯤ ꯊꯕꯛ ꯑꯁꯤ ꯇꯧꯗꯕꯅ ꯐꯩ." ꯑꯁꯤ ꯍꯥꯏꯔꯝꯂꯕ ꯃꯇꯨꯡꯗ ꯏꯃꯥꯅ ꯆꯪꯒꯦ ꯍꯥꯏꯗꯅ ꯇꯧꯔꯛꯄꯗ ꯌꯨꯝꯊꯪꯅꯕꯗ ꯂꯩꯕ ꯇꯥꯃꯣꯆꯧ ꯑꯁꯤꯅ ꯌꯥꯝꯅ ꯀꯟꯅ ꯋꯥ ꯉꯥꯡꯕ ꯆꯩꯕ ꯍꯧꯔꯛꯏ ꯍꯥꯏ. ꯃꯆꯤꯟ ꯐꯠꯇꯕꯁꯨ ꯌꯥꯝꯅ ꯆꯩꯔꯛꯄꯗꯨꯗ ꯏꯃꯥꯁꯨ ꯈꯣꯏꯗꯧ ꯌꯥꯝꯅ ꯁꯥꯎꯅꯤꯡꯂꯨꯔꯕꯖꯥꯠꯅꯤ. ꯑꯣꯟꯁꯤꯟꯗꯅ ꯈꯠꯅꯔꯝꯃꯤ. ꯃꯗꯨꯗ ꯏꯃꯨꯡ ꯑꯅꯤꯁꯤ ꯃꯍꯤꯛ ꯂꯣꯏꯅ ꯈꯠꯅꯕ ꯍꯧꯔꯛꯂꯤ. ꯃꯥꯒꯤ ꯃꯤꯆꯪꯁꯤꯡ ꯈꯥꯝꯗꯣꯛꯅꯒꯗ꯭ꯔꯥ ꯍꯥꯏꯔꯒ ꯑꯃꯁꯨ ꯄꯨꯡ ꯌꯥꯎꯗ ꯌꯥꯎꯁꯤꯟꯅꯔꯛꯂꯒ ꯄꯪꯈꯠꯇ ꯈꯠꯅꯕ ꯍꯧꯔꯛꯄꯅꯤ. ꯑꯁꯨꯝꯅ ꯕꯕꯥꯅꯁꯨ ꯏꯃꯥꯁꯦ ꯈꯥꯝꯗꯣꯛꯂꯤ. ꯑꯗꯨꯕꯨ ꯃꯈꯣꯏꯒꯤ ꯏꯃꯨꯡ ꯃꯅꯨꯡꯒꯤ ꯃꯤꯑꯣꯏꯁꯤꯡꯅꯁꯨ ꯈꯥꯝꯗꯣꯛꯄ ꯌꯥꯕ ꯈꯥꯝꯗꯣꯛꯅꯕ ꯍꯥꯏꯗꯅ ꯑꯩꯈꯣꯏꯁꯨ ꯌꯥꯝꯅ ꯋꯥꯅ ꯍꯣꯠꯅꯕꯅꯤ. ꯀꯥꯏꯅꯊꯪꯗ ꯇꯥꯃꯣꯆꯧꯁꯤꯅ "ꯅꯈꯣꯏ ꯏꯃꯨꯡꯗꯨ ꯌꯥꯝꯅ ꯅꯨꯡꯉꯥꯏꯅꯤ. ꯃꯇꯝ ꯈꯔꯒꯤ ꯃꯇꯨꯡꯗ ꯅꯈꯣꯏꯒꯤ ꯏꯃꯨꯡ ꯑꯗꯣ ꯀꯩꯗꯧꯒꯦ ꯌꯦꯡꯉꯨ" ꯍꯥꯏꯗꯅ ꯃꯈꯨꯗꯣꯝꯕꯤ ꯁꯤꯡꯂꯒ ꯆꯠꯈꯤ. ꯑꯁꯨꯝꯅ ꯃꯈꯨꯗꯣꯝꯕꯤ ꯁꯤꯡꯂꯒ ꯆꯠꯈꯤꯕꯗꯨꯗ ꯏꯃꯥꯅꯁꯨ "ꯃꯍꯥꯄꯥꯄꯤꯁꯤ ꯃꯁꯤ ꯍꯥꯟꯅ ꯁꯤꯔꯕꯗꯤ ꯐꯒꯗꯕꯅꯤ. ꯊꯣꯛꯏꯕ ꯊꯧꯗꯣꯛ ꯋꯥꯊꯣꯛ ꯃꯌꯥꯝ ꯑꯁꯤ ꯃꯍꯥꯛꯅ ꯂꯣꯏꯅ ꯍꯦꯛꯇ ꯇꯧꯍꯜꯂꯤꯕꯅꯤ. ꯁꯟꯙ꯭ꯌꯥ ꯌꯥꯆꯪꯂꯛꯄ ꯃꯇꯝ ꯑꯁꯤꯗ ꯃꯤꯅ ꯂꯥꯏꯙꯨꯛ ꯊꯥꯜꯂꯤꯉꯩꯁꯤꯗ ꯃꯇꯤꯟ ꯊꯨꯏ ꯂꯥꯎꯅ ꯍꯦꯛꯇ ꯁꯤꯠꯂꯒ ꯃꯃꯥꯏꯁꯦ ꯑꯩꯈꯣꯏꯔꯣꯝꯗ ꯑꯣꯟꯗ꯭ꯔꯒꯗꯤ ꯌꯥꯗ꯭ꯔꯕꯔꯥ ꯈꯪꯗꯦ." ꯏꯃꯥꯒꯤ ꯋꯥꯐꯝ ꯑꯗꯨꯗ ꯕꯕꯥꯅ ꯍꯥꯏꯔꯛꯈꯤ, "ꯑꯁ ꯌꯥꯔꯦꯁꯦ, ꯄꯪꯈꯠꯇ ꯈꯟꯅꯩ. ꯌꯥꯗ꯭ꯔꯦ ꯈꯪꯂꯕ ꯃꯤ ꯑꯁꯤꯕꯨ ꯉꯥꯎꯔꯤ ꯐꯩꯔꯤ ꯇꯧꯗꯨꯅ ꯑꯗꯨꯃꯛ ꯂꯩꯔꯕꯅꯤ." "ꯀꯔꯤꯒꯤ ꯉꯥꯎꯔꯤ ꯐꯩꯔꯤ ꯇꯧꯕꯅꯣ? ꯉꯥꯎꯔꯁꯨ ꯑꯣꯏꯖꯕ ꯊꯤꯅ ꯉꯥꯎꯕ ꯈꯨꯡꯉꯥꯎꯅꯤ. ꯌꯥꯗꯦ, ꯃꯥꯒꯤ ꯈꯨꯡꯉꯥꯎꯁꯦ ꯀꯩꯅꯣꯝ ꯏꯇꯧ ꯇꯧꯏ." "ꯑꯣ ꯌꯥꯔꯦ, ꯈꯔ ꯊꯨꯅ ꯆꯪꯂꯛꯑꯣ, ꯆꯥꯛ ꯌꯥꯝꯅ ꯂꯥꯝꯃꯦ." ꯑꯁꯤ ꯍꯥꯏꯔꯒ ꯄꯨꯂꯞ ꯄꯨꯟꯅ ꯆꯪꯃꯤꯟꯅꯔꯛꯂꯤ. ꯅꯨꯃꯤꯠꯇꯨꯒꯤ ꯅꯨꯃꯤꯗꯥꯡꯒꯤ ꯃꯇꯝꯅꯤ. ꯏꯆꯦꯁꯨ ꯐꯤꯁꯥꯀꯣꯟꯗ ꯐꯤ ꯁꯥꯅꯕ ꯍꯥꯏꯗꯅ ꯂꯩꯔꯤꯉꯩ ꯃꯇꯝꯗꯅꯤ. ꯏꯃꯥꯒ ꯏꯆꯦꯒ ꯄꯨꯂꯞ ꯄꯨꯟꯅ ꯂꯩꯃꯤꯟꯅꯕꯅꯤ. ꯀꯣꯟꯊꯣꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃꯅ ꯒꯦꯠ ꯑꯁꯤꯗ ꯗꯣꯡ ꯂꯥꯎꯅ ꯊꯤꯜꯂꯛꯏ ꯍꯥꯏ. ꯃꯗꯨꯗ ꯏꯆꯦꯅ ꯌꯦꯡꯂꯨꯕꯗ ꯏꯃꯥꯗ ꯑꯁꯨꯝꯅ ꯍꯥꯏꯔꯛꯏ, "ꯏꯃꯥ, ꯒꯦꯠ ꯃꯄꯥꯟꯁꯤꯗ ꯀꯅꯥꯒꯨꯝꯕ ꯑꯃ ꯂꯥꯛꯄ ꯃꯥꯜꯂꯤꯗ. ꯍꯥꯏꯐꯦꯠꯇꯪ ꯊꯣꯛꯂꯒ ꯌꯦꯡꯉꯨꯁꯤꯔꯥ?" ꯏꯆꯦꯒꯤ ꯋꯥꯐꯝ ꯑꯗꯨꯗ ꯏꯃꯥꯅ ꯍꯥꯏꯐꯦꯠꯇꯪ ꯊꯣꯛꯂꯒ ꯌꯦꯡꯉꯨꯁꯤ ꯍꯥꯏꯗꯅ ꯌꯦꯡꯂꯨꯔꯕꯖꯥꯠꯅꯤ. ꯀꯅꯥꯒꯨꯝꯕ ꯑꯃꯠꯇ ꯂꯩꯔꯝꯗꯦ ꯍꯥꯏ. ꯑꯗꯨꯒ ꯑꯃꯨꯛ ꯄꯨꯂꯞ ꯄꯨꯟꯅ ꯆꯪꯃꯤꯟꯅꯔꯛꯄ ꯃꯇꯝꯗ ꯑꯁꯣꯝꯒꯤ ꯋꯥꯡꯃꯒꯤ ꯊꯪꯕ ꯁꯔꯨꯛ ꯑꯗꯣꯝꯗ, ꯍꯥꯏꯕꯗꯤ ꯇꯥꯃꯣꯆꯧ ꯍꯣꯏꯒꯤ ꯊꯪꯕ ꯁꯔꯨꯛ ꯑꯗꯣꯝꯗ ꯀꯅꯥꯒꯨꯝꯕ ꯃꯤꯁꯛ ꯑꯃ ꯃꯃꯤ ꯁꯥꯃꯤ ꯑꯣꯏꯅ ꯃꯈꯣꯏꯒꯤ ꯃꯪꯒꯣꯜ ꯑꯗꯨꯗ ꯄꯨꯂꯞ ꯄꯨꯟꯅ ꯍꯦꯛꯇ ꯃꯁꯥꯁꯤ ꯊꯨꯞꯆꯤꯜꯂꯒ ꯐꯝꯕꯒꯨꯝꯗꯅ ꯃꯃꯤ ꯑꯃ ꯇꯥꯕ ꯎꯔꯛꯏ ꯍꯥꯏ. ꯃꯗꯨꯒꯤ ꯃꯃꯤ ꯑꯗꯨ ꯍꯦꯛ ꯎꯔꯛꯄꯗꯨꯗ ꯏꯃꯥꯅ ꯌꯥꯝꯅ ꯃꯨꯟꯅ ꯌꯦꯡꯉꯨꯔꯕꯖꯥꯠꯅꯤ. ꯃꯗꯨꯗ ꯏꯆꯦꯅ, "ꯀꯩꯅꯣ ꯏꯃꯥ, ꯑꯥꯗ ꯃꯨꯟꯅ ꯌꯦꯡꯉꯤꯕꯗꯨꯕꯨ? ꯂꯥꯛꯑꯣ, ꯈꯔ ꯊꯨꯅ ꯆꯪꯁꯤ" ꯍꯥꯏꯗꯅ ꯏꯃꯥꯗꯨ ꯄꯨꯂꯞ ꯄꯨꯟꯅ ꯆꯪꯃꯤꯟꯅꯔꯛꯂꯤ. ꯑꯗꯨꯕꯨ ꯏꯃꯥꯅ ꯍꯥꯏꯐꯦꯠꯇꯪ ꯑꯃꯨꯛ ꯂꯩꯊꯣꯛꯇꯨꯅ ꯑꯃꯨꯛ ꯌꯦꯡꯂꯨꯕꯗ ꯑꯃꯨꯛ ꯂꯩꯔꯝꯗ꯭ꯔꯦ ꯍꯥꯏ. ꯏꯃꯥꯒꯤ ꯃꯁꯥꯗꯨ ꯏꯉꯥꯎ ꯉꯥꯎꯔꯒ ꯀꯅꯥꯅꯣ ꯀꯔꯤꯅꯣ ꯍꯥꯏꯁꯨ ꯃꯌꯦꯛ ꯁꯦꯡꯅ ꯑꯃꯠꯇ ꯈꯪꯗꯕ. ꯃꯗꯨꯗ ꯏꯆꯦꯗ ꯄꯥꯎ ꯖꯥꯠ ꯌꯥꯝꯅ ꯇꯝꯃꯤ ꯍꯥꯏ. ꯍꯧꯖꯤꯛ ꯉꯥꯏꯍꯥꯛꯇꯪꯒꯤ ꯃꯃꯥꯡꯗ ꯎꯔꯝꯕꯁꯤꯡ ꯑꯗꯣ ꯏꯆꯦꯗ ꯂꯣꯏꯅ ꯇꯝꯕꯗ ꯏꯆꯦꯅ ꯑꯃꯨꯛ ꯌꯦꯡꯂꯨꯕꯗ ꯀꯅꯥꯒꯨꯝꯕ ꯑꯃꯠꯇ ꯂꯩꯔꯝꯗꯦ ꯍꯥꯏ. ꯃꯗꯨꯗ ꯏꯆꯦꯅ ꯏꯃꯥꯗ, "ꯏꯃꯥ, ꯀꯅꯥꯒꯨꯝꯕ ꯑꯃꯠꯇ ꯂꯩꯇꯦꯁꯦ. ꯏꯃꯥꯒꯤ ꯋꯥꯈꯜꯅ ꯄꯪꯁꯥ ꯁꯥꯒꯠꯂꯒ ꯎꯕ ꯑꯣꯏꯔꯝꯒꯅꯤꯗ." "ꯃꯗꯨꯒꯤ ꯎꯕ ꯅꯠꯇꯦ, ꯇꯁꯦꯡꯅ ꯎꯕꯅꯤ. ꯑꯩ ꯀꯩꯅꯣꯝꯃꯗꯤ ꯏꯇꯧ ꯇꯧꯔꯤ. ꯁꯤꯒꯤ ꯃꯊꯣꯡ ꯃꯔꯝ ꯈꯪꯗꯅ ꯉꯥꯎꯔꯤ ꯐꯩꯔꯤ ꯇꯧꯕ, ꯂꯥꯏꯒꯤ ꯇꯤꯟꯒꯤ ꯑꯃ ꯁꯥꯟꯅꯩ ꯍꯥꯏꯗꯅ ꯃꯤꯅ ꯀꯩꯅꯣ ꯈꯔ ꯉꯥꯡꯅꯔꯤꯕ ꯃꯤꯁꯛ ꯑꯁꯤꯅ ꯇꯧꯔꯤꯕ ꯖꯥꯠꯂꯥ?" "ꯑꯁ ꯌꯥꯔꯦꯁꯦ, ꯃꯤꯗ ꯑꯗꯨꯝꯅꯁꯨ ꯐꯠꯇꯅ ꯈꯜꯂꯨꯅꯨ" ꯍꯥꯏꯗꯅ ꯄꯨꯡ 11 ꯇꯥꯔꯛꯄ ꯃꯗꯨꯒꯤ ꯃꯇꯝ ꯑꯗꯨꯗ ꯏꯆꯦꯒ ꯏꯃꯥꯒ ꯄꯨꯂꯞ ꯄꯨꯟꯅ ꯆꯪꯃꯤꯟꯅꯔꯛꯂꯤ.
thong asil thingsilaba matungda magi kasingda duma pothanaba sangnakri ai soiga khangnajabu nupi duga wari watai sanaraba matungda mahakchu tumhankri aduga game ngi haktang sanagi haidana game sanaringai matam asidani ai khoigi thongna wasida kana kumba misak amana kokok lawn hekta thinjilakpani ai gi thongna mapa sida kokok lawn thinjilakpaduda ai sui sasi kample khangni mapalda kana laigi haidana wakhalda khallaga ima isi haidana kawi maduda aina kauriba makhaidi kokok lawn thilakpado madusu chap hekta lepki kana wari sano hauji oida kokok lawba makai thongna wasida thilakhibadubu haidana thongna mapadu tamna ise prap sangsilaga thongna gi lok adu tapna hangdokle aduga hangdoklaga yingluba matamda kana gumba mata suleiramde aduga igi kasida kana gumba misaga musulakpa gumdana sahum khara su phanglakpani maduda thongna gi mapadu aina haipetang yengdabida tunglei tholaga muk yinglubada thongna gi mapan thangba saruga somsida kana gumba misaga ma fatlan tholaga sakhiba gumdana aigi sada phaurakpani maduda thongna udamu leisilaga yinglubada kana gumba mata suleiramde thong asi soina thingsilagi khalaga thong adu thingsilli aduga nge haktangi matungda tumthagi haidana aigi phamungda heka khalakpa horakpa matam aduda thongna wasi kana gumba misaga mana tapna tapna mu hangdorakle madugi matawduda nungsit ayingba su sangsilakpani aigi sada kangkhala duna thasarabasu nungsi changlai haibadudi aigi kangkhalda dumak sahum phangi maduna maram oiraga thongna wadoi su kina thingsimba sangli kainoda hauji oida thongna wasi thingzilambani aduga mathanda mataw karamna ushon thokpanida haidana isi wakhalda khalli aduga thongna wasi hek thingjingi haidana thonggi pawron asi hek thingjingi haidana tawba matamda thongna wasi thingzilo haiba yaramde thong asi kari gumba posak amana pallaga leibagumdana adum pallaga leirami asumna ngi haktangi matungda thongna wasi thingzimba yade haidana aina yinglingai matam aduda miyoibagi khubak amana thong asi thingjamba yaroi haibagi matagumna khubak amana thatlaga leirami tawriba mong matawsing aduda aina yengtharubada isasi kamprek khangi asumna ngi haktangi matungda aina mukmai asi khanglei leithoraklaga amuk yengluba matamda amuk leiramdre thong adu khangthing thingjilaga prap aigi phamungda sangsilai kaino khutna tro hojikido manida khutnida on thokpanida haidana wakhal khalli ngai haktangi matungda laikai gi hui mayam asi su pangkhongda khongba horai laikai gi hui mayam sing asina marol lama pangkhongda khongbaga aisu isasi kaya hiningdrabani laikai gi hui mayam asi tasien hairabada on thona su khongkreda aidi sasi laiba ki bu kisilabani thare ngai haktang asu tumtharaba matungda gyan tana muktangdi aisu laiki haidana isi tumthare ngai haktangi matungda adumak tumthakraba matungda nongalaklaba kanda imada ina pausing adu loina tammi maduda imana ibungo kasoiramoida wakhalna jaja khanbagi oirambasu yaida ima madugi kaigumba matanati taseng ai ngarang gidumadi ai mitmaksina direct hekta urabani aigi wafam aduda imana madusu khanaba yai makoina tawreiba mong matawsing aduga khanakhibaduga hairagadi khajiktangdi khanbadi yarabani adu pharese kasu thoidokpa tawdaba oirasanu haidana imane aine akhoi wari watai sanare numit kharani hokjingkhraba matungda nongma numit amani isi mathanda numito phi saduna leiri isina phi saba loisilaba matungda sanggi haidana tawrakpada kanagumba misaga mana isigi minga se koraklaga nang haktang ai kho haidana korai hai maduda isiana kananu haidana khara khaji khaknaksilaga yingloba matamda musimuraba nupa magi sabanda masamana ifa pharaga aikhoi gi tulsibong makhong asida leirami hai maduda isi sisu masado khamprek khanglaga yamna kana laurami hai tawriba mong matawsing asida aikhoi gi mung manung si kaigumba madi tawre haidana wakhalda jaja yamna khalli nong manumit ama imana sak thongduna leiri babasu wari watai khara saduna mahaki kada dumak leiringai matamdani babasu yamna kana laurakhi maduda
ꯀꯩꯗꯧꯕ ꯌꯥꯎꯔꯒꯦ ꯍꯥꯏꯗꯅ ꯏꯃꯥꯅꯦ ꯑꯩꯈꯣꯏꯅ ꯄꯨꯂꯞ ꯄꯨꯟꯅ ꯆꯪꯁꯤꯜꯂꯒ ꯌꯦꯡꯂꯨꯕ ꯃꯇꯝꯗ ꯕꯕꯥꯒꯤ ꯃꯁꯥꯗꯣ ꯌꯥꯝꯅ ꯀꯤꯕꯒꯤ ꯃꯑꯣꯡꯗ ꯂꯩꯔꯝꯃꯤ꯫ ꯃꯗꯨꯗ ꯕꯕꯥꯗ ꯑꯩꯈꯣꯏꯅ ꯀꯩꯗꯧꯔꯒꯦ ꯍꯥꯏꯗꯅ ꯍꯪꯂꯨꯕꯗ ꯕꯕꯥꯅ ꯁꯨꯝꯅ ꯍꯥꯏꯔꯛꯈꯤ, ꯑꯩꯗꯤ ꯋꯥꯔꯤ ꯋꯥꯇꯥꯏ ꯍꯧꯖꯤꯛꯇ ꯁꯤꯗ ꯁꯥꯔꯒ ꯂꯩꯕꯅꯤ, ꯑꯗꯨꯒꯗꯤ ꯀꯅꯥꯒꯨꯝꯕ ꯑꯃ ꯁꯤꯒꯤ ꯀꯥꯒꯤ ꯄꯔꯗꯥ ꯃꯔꯨꯝ ꯑꯁꯤꯗ ꯌꯦꯡꯊꯔꯒ ꯂꯩꯔꯝꯃꯤ꯫ ꯑꯩꯗꯤ ꯑꯍꯥꯟꯕꯗ ꯀꯅꯥꯅꯣ ꯍꯥꯏꯗꯅ ꯈꯜꯂꯨꯔꯕꯅꯤ, ꯅꯪꯂꯥ ꯍꯥꯏꯗꯅ ꯈꯜꯂꯨꯔꯕꯅꯤ, ꯑꯗꯨꯒꯗꯤ ꯑꯣꯏꯔꯝꯗ꯭ꯔꯦ ꯍꯥꯏꯗꯅ ꯕꯕꯥꯅ ꯀꯤꯔꯕ ꯋꯥꯐꯝ ꯀꯌꯥ ꯃꯔꯨꯝ ꯑꯃ ꯂꯤꯕ ꯍꯧꯔꯛꯂꯤ꯫ ꯋꯥꯔꯤ ꯃꯈꯥ ꯇꯥꯅ ꯕꯕꯥꯅ, ꯇꯁꯦꯡꯅ ꯍꯥꯏꯔꯕꯗ ꯑꯩꯗꯤ ꯏꯕꯨꯡꯉꯣ ꯅꯪ ꯆꯪꯂꯛꯑꯕ꯭ꯔꯥ ꯍꯥꯏꯗꯅ ꯋꯥꯈꯜꯗꯁꯨ ꯈꯜꯂꯨꯕꯅꯤ, ꯑꯗꯨꯒꯗꯤ ꯁ꯭ꯋꯥꯏ ꯂꯥꯎꯅ ꯍꯦꯛꯇ ꯃꯥꯡꯈꯤ꯫ ꯑꯁ, ꯏꯃꯨꯡ ꯑꯁꯤ ꯀꯩꯒꯨꯝꯕ ꯑꯃꯗꯤ ꯇꯧꯔꯤ꯫ ꯇꯁꯦꯡꯅ ꯏꯃꯨꯡ ꯑꯁꯤ ꯃꯤꯅ ꯂꯥꯏꯒꯤ ꯇꯤꯟꯒꯤ ꯑꯃ ꯇꯧꯔꯕ꯭ꯔꯥ, ꯀꯩꯅꯣꯃꯗꯤ ꯏꯇꯧ ꯇꯧꯔꯤ꯫ ꯕꯕꯥꯒꯤ ꯋꯥꯐꯝ ꯑꯗꯨꯗ ꯑꯩꯅ ꯏꯃꯥꯗ, ꯏꯃꯥ, ꯇꯁꯦꯡꯅ ꯍꯥꯏꯔꯕꯗ ꯑꯩꯈꯣꯏꯒꯤ ꯏꯃꯨꯡ ꯑꯁꯤ ꯃꯤꯅ ꯁꯦꯝꯖꯤꯜꯂꯛꯂꯕ꯭ꯔꯥ ꯀꯩꯅꯣꯃꯗꯤ ꯏꯇꯧ ꯇꯧꯔꯤ꯫ ꯃꯗꯨꯗ ꯕꯕꯥꯅ, ꯍꯩ ꯃꯗꯨꯁꯨ ꯚꯥꯞ ꯐꯝꯍꯜꯂꯤ꯫ ꯉꯥꯏꯍꯥꯛꯇꯪꯗꯤ ꯑꯩꯈꯣꯏꯁꯨ ꯈꯜꯂꯒ ꯑꯃꯨꯛꯇꯪ ꯌꯦꯡꯁꯤ, ꯇꯁꯦꯡꯅ ꯃꯃꯥꯡ ꯊꯛꯀꯤ ꯃꯇꯝꯗ ꯑꯁꯤꯒꯨꯝꯕ ꯊꯧꯗꯣꯛ ꯑꯁꯤ ꯊꯣꯛꯈꯤꯗ꯭ꯔꯕꯅꯤ꯫ ꯑꯗꯨꯕꯨ ꯍꯟꯗꯛ ꯃꯔꯛ ꯊꯣꯛꯏꯕ ꯃꯑꯣꯡ ꯃꯇꯧꯁꯤꯡ ꯑꯁꯤꯕꯨ ꯇꯁꯦꯡꯅ ꯍꯥꯏꯔꯕꯗ ꯁꯤꯒꯤ ꯌꯨꯝꯊꯪꯅꯕꯗ ꯂꯩꯔꯤꯕ ꯀꯣꯛꯆꯥꯛ ꯑꯁꯤꯅ ꯁꯦꯝꯖꯤꯟꯕ ꯈꯣꯠꯆꯤꯟꯕꯒ ꯇꯧꯔꯛꯂꯕ ꯖꯥꯠꯂꯥ? ꯃꯗꯨꯃꯛꯁꯨ ꯑꯣꯏꯊꯣꯛꯄ ꯈꯔ ꯋꯥꯠꯀꯅꯤ꯫ ꯀꯩꯒꯤꯅꯣ ꯍꯥꯏꯗꯤ ꯑꯣꯏꯊꯣꯛꯄ ꯋꯥꯠꯀꯅꯤ ꯍꯥꯏꯕꯒꯤ ꯃꯑꯣꯡ ꯃꯇꯧꯗꯤ ꯃꯍꯥꯛꯇꯤ ꯃꯤꯅ ꯀꯩꯅꯣ ꯈꯔ ꯍꯥꯏꯅꯕꯒꯤ ꯋꯥꯅꯤ, ꯑꯗꯨꯕꯨ ꯂꯥꯏꯒꯤ ꯇꯤꯟꯒꯤ ꯀꯩꯁꯨ ꯊꯣꯏꯗꯣꯛꯄꯗꯤ ꯑꯃꯠꯇ ꯍꯩꯔꯝꯒꯅꯤ ꯍꯥꯏꯕꯗꯤ ꯑꯩꯗꯤ ꯊꯥꯖꯕ ꯉꯝꯗꯦ꯫ ꯕꯕꯥꯒꯤ ꯋꯥꯐꯝ ꯑꯁꯤꯗ ꯑꯩꯅꯁꯨ, ꯕꯕꯥ, ꯊꯥꯖꯕꯕꯨꯗꯤ ꯉꯝꯃꯝꯗꯕꯕꯨꯗꯤ ꯌꯥꯏ, ꯑꯗꯨꯕꯨ ꯊꯣꯛꯏꯕ ꯊꯧꯗꯣꯛ ꯋꯥꯊꯣꯛ ꯃꯌꯥꯝ ꯑꯁꯤꯗꯤ ꯇꯁꯦꯡꯅ ꯍꯥꯏꯔꯕꯗ ꯃꯍꯥꯛꯅ ꯃꯔꯝ ꯑꯣꯏꯔꯒ ꯁꯣꯏꯗꯅ ꯊꯣꯛꯄ ꯑꯣꯏꯔꯝꯒꯗꯧꯔꯤꯕꯅꯤ꯫ ꯕꯕꯥꯅ, ꯃꯗꯨꯁꯨ ꯍꯥꯏꯐꯦꯠ ꯈꯟꯅꯔꯒ ꯌꯦꯡꯕ ꯌꯥꯏ, ꯇꯧꯕꯇꯕꯨ ꯊꯣꯛꯏꯕ ꯊꯧꯗꯣꯛ ꯋꯥꯊꯣꯛ ꯃꯌꯥꯝ ꯑꯁꯤꯗ ꯍꯥꯏꯔꯒꯗꯤ ꯑꯩꯗꯤ ꯈꯟꯐꯝꯒ ꯑꯃꯠꯇ ꯈꯪꯗ꯭ꯔꯦ ꯏꯕꯨꯡꯉꯣ꯫ ꯅꯣꯡꯃꯁꯨ ꯑꯩꯅ ꯏꯔꯨꯖꯔꯒ ꯂꯩꯔꯤꯉꯩ ꯃꯇꯝꯗ ꯌꯨꯝꯊꯪꯅꯕꯒꯤ ꯇꯥꯃꯣꯆꯧ ꯑꯁꯤ ꯑꯩ ꯈꯨꯔꯝꯗ ꯃꯃꯥꯏꯁꯤ ꯑꯣꯜꯂꯒ ꯃꯇꯦꯡ ꯄꯨꯡꯁꯤꯗ ꯁꯤꯠꯂꯒ ꯂꯩꯔꯝꯃꯤ꯫ ꯈꯠꯅꯕꯁꯨ ꯇꯜꯂꯤ, ꯃꯀꯣꯛ ꯆꯥꯛꯄꯅꯤꯅ, ꯑꯗꯨꯅ ꯑꯩꯁꯨ ꯋꯥ ꯃꯈꯥ ꯇꯥꯅ ꯑꯃꯠꯇ ꯉꯥꯡꯗ꯭ꯔꯦ꯫ ꯉꯥꯏꯍꯥꯛꯇꯪꯒꯤ ꯃꯇꯨꯡꯗ ꯃꯍꯥꯛꯁꯨ ꯑꯗꯨꯝ ꯅꯣꯛꯐꯦꯠ ꯇꯧꯔꯝꯃꯒ ꯑꯗꯨꯃꯛ ꯆꯪꯈꯤ꯫ ꯃꯗꯨꯗ ꯑꯩꯅ ꯋꯥꯈꯜꯗ ꯑꯁꯨꯝꯅ ꯈꯜꯂꯤ, ꯁꯤꯒꯤ ꯃꯤꯁꯤꯕꯨ ꯃꯀꯣꯛ ꯆꯥꯛꯑꯕ ꯖꯥꯠꯂꯥ? ꯅꯠꯇꯦ, ꯇꯧꯔꯤꯕ ꯄꯨꯝꯅꯃꯛꯁꯤꯡ ꯑꯁꯤꯕꯨ ꯃꯥꯡꯅ ꯇꯥꯛꯅꯕ ꯇꯧꯔꯤꯕ ꯖꯥꯠꯂꯥ? ꯃꯤꯒꯤ ꯃꯥꯡꯅꯕ ꯇꯧꯔꯕꯗꯤ ꯅꯈꯣꯏꯁꯨ ꯅꯣꯡꯃ ꯅꯠꯇ꯭ꯔꯒ ꯅꯣꯡꯃꯗꯤ ꯅꯁꯥꯗ ꯁꯣꯏꯗꯅ ꯍꯟꯖꯤꯟꯕ ꯁꯣꯏꯗ꯭ꯔꯕꯅꯤ꯫ ꯃꯗꯨꯒꯤ ꯃꯇꯝꯁꯨ ꯅꯈꯣꯏ ꯂꯥꯛꯀꯅꯤ, ꯉꯥꯏꯌꯨ꯫ ꯑꯁꯤ ꯍꯥꯏꯔꯒ ꯑꯩꯁꯨ ꯏꯔꯨ ꯃꯥꯏꯊꯜꯂꯨꯖꯕ ꯂꯣꯏꯁꯤꯜꯂꯕ ꯃꯇꯨꯡꯗ ꯆꯪꯒꯦ ꯍꯥꯏꯗꯅ ꯇꯧꯕ ꯃꯇꯝꯗ ꯄꯣꯂꯥꯡꯈꯣꯛꯇ ꯐꯧꯗꯨꯅ ꯊꯝꯂꯤꯕ ꯈꯨꯗꯩꯗꯣ ꯃꯈꯥꯔꯣꯝꯗ ꯄꯣꯞ ꯂꯥꯎꯅ ꯍꯦꯛꯇ ꯇꯥꯈꯤ꯫ ꯇꯁꯦꯡꯅ ꯍꯥꯏꯔꯕꯗ ꯅꯨꯡꯁꯤꯠꯁꯨ ꯑꯃꯠꯇ ꯁꯤꯠꯄ ꯅꯠꯇꯦ꯫ ꯅꯨꯃꯤꯗꯥꯡ ꯌꯥꯁꯪꯂꯛꯄ ꯃꯇꯝꯒ ꯑꯣꯏꯕꯒ ꯅꯨꯡꯁꯤꯠꯁꯨ ꯃꯅꯥ ꯑꯃꯠꯇ ꯁꯤꯠꯇꯕꯗꯨꯗ ꯃꯈꯥꯗ ꯄꯣꯞ ꯂꯥꯎꯅ ꯇꯥꯈꯤꯕꯗꯨꯗ ꯑꯩꯁꯨ ꯀꯤꯔꯨꯛ ꯌꯦꯡꯉꯤ꯫ ꯋꯥꯈꯜꯗ ꯀꯩꯁꯨ ꯑꯃꯠꯇ ꯈꯟꯕ ꯇꯧꯗ ꯑꯃꯨꯛ ꯌꯥꯡꯈꯠꯂꯤ꯫ ꯏꯁꯤꯡꯗ ꯁꯨꯞ ꯂꯨꯞꯊꯣꯛꯂꯕ ꯃꯇꯨꯡꯗ ꯉꯥꯏꯍꯥꯛꯇꯪꯒꯤ ꯃꯇꯨꯡꯗ ꯄꯣꯂꯥꯡꯈꯣꯛꯇ ꯐꯧꯔꯤꯕ ꯈꯨꯗꯩꯗꯣ ꯈꯔ ꯂꯥꯞꯅ ꯇꯥꯔꯝꯃꯤ꯫ ꯑꯁꯨꯝꯅ ꯂꯥꯞꯅ ꯇꯥꯈꯤꯕꯗꯨꯗ ꯑꯩꯒꯤ ꯏꯁꯥꯁꯤꯁꯨ ꯀꯤꯕꯅ ꯌꯥꯗ꯭ꯔꯦ꯫ ꯀꯔꯤ ꯃꯑꯣꯡ ꯃꯇꯧꯅꯣ ꯍꯟꯗꯛ ꯃꯔꯛ ꯇꯧꯔꯛꯏꯕ ꯃꯑꯣꯡ ꯃꯇꯧꯁꯤꯕꯨ ꯍꯥꯏꯔꯒ ꯋꯥꯈꯜꯗ ꯈꯜꯂꯒ ꯈꯨꯗꯩꯗꯣ ꯍꯟꯗꯛꯃꯨꯛꯇꯤ ꯄꯣꯂꯥꯡꯈꯣꯛꯇ ꯐꯧꯔꯝꯗ꯭ꯔꯦ꯫ ꯃꯪꯒꯣꯜꯗ ꯑꯣꯏꯅ ꯐꯧꯔꯒꯦ ꯍꯥꯏꯗꯅ ꯃꯪꯒꯣꯜꯗ ꯑꯣꯏꯅ ꯐꯧꯔꯝꯃꯤ꯫ ꯃꯁꯤꯒꯤ ꯃꯇꯨꯡꯗ ꯄꯣꯂꯥꯡꯈꯣꯛꯇ ꯐꯧꯗꯕꯤꯗ ꯃꯪꯒꯣꯜꯗ ꯐꯧꯕꯗꯨꯗ ꯏꯃꯥꯅ ꯀꯩꯗꯧꯔꯒꯦ ꯍꯥꯏꯗꯅ ꯍꯪꯂꯛꯏ꯫ ꯑꯩꯁꯨ ꯊꯣꯛꯈꯤꯕ ꯋꯥꯔꯤ ꯃꯌꯥꯝꯁꯤꯡ ꯑꯗꯨ ꯂꯣꯏꯅ ꯇꯝꯂꯦ꯫ ꯃꯗꯨꯗ ꯏꯃꯥꯅ, ꯍꯟꯗꯛꯃꯔꯛ ꯑꯁꯤ ꯇꯁꯦꯡꯅ ꯍꯥꯏꯔꯕꯗ ꯑꯩꯈꯣꯏꯒꯤ ꯏꯃꯨꯡ ꯑꯁꯤ ꯀꯩꯅꯣꯃꯗꯤ ꯏꯇꯧ ꯇꯧꯔꯤ, ꯂꯥꯏꯒꯤ ꯇꯤꯟꯒꯤ ꯑꯃ ꯌꯦꯡꯊꯣꯛꯇꯕꯗꯤ ꯌꯥꯔꯣꯏꯗꯧꯔꯤ ꯍꯥꯏꯗꯅ ꯏꯃꯥꯅ ꯀꯩꯅꯣ ꯈꯔ ꯍꯥꯏꯔꯛꯈꯤ꯫ ꯃꯗꯨꯒꯤ ꯑꯍꯤꯡ ꯑꯗꯨꯅꯤ ꯑꯩꯈꯣꯏꯒꯤ ꯌꯨꯝ ꯑꯁꯤꯒꯤ ꯑꯀꯣꯏꯕꯗ ꯀꯅꯥꯒꯨꯝꯕ ꯃꯤꯁꯛ ꯑꯃꯅ ꯈꯨꯕꯥꯛ ꯈꯨꯗꯅ ꯀꯣꯏꯆꯠ ꯆꯠꯂꯤ꯫ ꯑꯗꯨꯒ ꯑꯃꯨꯛꯁꯨ ꯈꯣꯡꯎꯞ ꯕꯨꯠ ꯑꯃ ꯇꯣꯡꯂꯒ ꯀꯣꯏꯆꯦꯟ ꯆꯦꯜꯂꯒ ꯈꯨꯕꯥꯛ ꯈꯨꯔꯒ ꯂꯣꯏꯅ ꯍꯦꯛꯇ ꯆꯦꯟꯕꯒꯤ ꯃꯑꯣꯡ ꯃꯇꯧꯒꯨꯝꯅ ꯃꯤ 4-5 ꯆꯦꯟꯕꯒꯤ ꯃꯑꯣꯡ ꯃꯇꯧ ꯃꯈꯣꯜ ꯀꯌꯥ ꯃꯔꯨꯝ ꯑꯃ ꯇꯥꯕ ꯍꯧꯔꯛꯄꯅꯤ꯫ ꯃꯗꯨꯗ ꯏꯃꯥꯅꯦ, ꯕꯕꯥꯅꯦ, ꯏꯆꯦꯅꯦ, ꯑꯩꯈꯣꯏꯁꯤ ꯇꯨꯝꯊꯕꯒ ꯑꯃꯠꯇ ꯌꯥꯗ꯭ꯔꯦ꯫ ꯃꯗꯨꯗ ꯏꯃꯥꯅ, ꯑꯁ, ꯃꯣꯏꯅ ꯇꯧꯔꯛꯏꯕ ꯃꯑꯣꯡ ꯃꯇꯧꯁꯤꯡ ꯑꯁꯤꯗꯤ ꯍꯦꯟꯃꯟꯈ꯭ꯔꯦ, ꯑꯃꯨꯛꯇꯪꯗꯤ ꯂꯥꯎꯔꯒ ꯈꯪꯍꯟꯕꯅ ꯐꯠꯂꯣꯏꯗ꯭ꯔꯥ? ꯕꯕꯥꯁꯨ ꯄꯟꯊꯕ ꯇꯧꯗ ꯌꯥꯝꯅ ꯀꯟꯅ ꯂꯥꯎꯔꯝꯃꯤ꯫ ꯅꯈꯣꯏꯅ ꯇꯧꯔꯛꯏꯁꯤ ꯃꯑꯣꯡ ꯃꯇꯧ ꯑꯁꯤ ꯑꯩꯈꯣꯏꯁꯨ ꯈꯪꯏ, ꯑꯗꯨꯕꯨ ꯅꯈꯣꯏ ꯃꯇꯝ ꯀꯨꯏꯅ ꯁꯥꯡꯅ ꯑꯁꯨꯝꯅ ꯇꯧꯕ ꯉꯝꯒꯗꯒꯦ? ꯅꯈꯣꯏ ꯑꯩꯈꯣꯏꯅ ꯍꯦꯛ ꯈꯪꯂꯛꯄ ꯃꯇꯝꯗ ꯅꯈꯣꯏ ꯑꯐꯕ ꯑꯃꯠꯇ ꯑꯣꯏꯔꯣꯏ ꯍꯥꯏꯗꯅ ꯕꯕꯥꯅ ꯂꯥꯎꯈꯤ꯫ ꯑꯗꯨꯝꯅ ꯍꯦꯛ ꯂꯥꯎꯈꯤꯕꯗ ꯃꯈꯣꯜꯁꯤꯡ ꯑꯗꯨ ꯆꯞ ꯍꯦꯛꯇ ꯂꯦꯞꯈꯤ꯫ ꯕꯕꯥꯅꯁꯨ ꯃꯈꯣꯏꯅ ꯇꯧꯔꯛꯏꯕ ꯄꯨꯝꯅꯃꯛꯁꯤꯡ ꯑꯁꯤ ꯀꯤꯔ ꯃꯥꯜꯂꯦ ꯍꯥꯏꯗꯅ ꯕꯕꯥꯅ ꯍꯥꯏꯗꯨꯅ ꯂꯩꯔꯤꯉꯩ ꯃꯇꯝꯗ ꯏꯀꯥꯟ ꯀꯥꯟꯅꯗꯅ ꯑꯩꯈꯣꯏꯒꯤ ꯃꯅꯤꯡꯂꯣꯝꯗ ꯍꯧꯔꯤꯕ ꯋꯥꯄꯜ ꯄꯔꯦꯡ ꯑꯗꯨ ꯃꯗꯨꯗ ꯀꯅꯥꯒꯨꯝꯕ ꯑꯃꯅ ꯋꯥꯄꯜ ꯑꯗꯨ ꯌꯥꯟꯊꯠꯇꯅ
ꯃꯈꯥꯗ ꯕꯝ ꯕꯝ ꯂꯥꯎꯅ ꯍꯦꯛꯇ ꯇꯨꯕꯒꯤ ꯃꯈꯣꯜꯒꯨꯝꯕ ꯑꯃ ꯂꯦꯞꯄ ꯂꯩꯇꯅ ꯇꯥꯔꯛꯂꯦ꯫ ꯃꯗꯨꯗ ꯕꯕꯥꯅ ꯑꯩꯉꯣꯟꯗ ꯍꯥꯏꯐꯦꯠꯇꯪ ꯊꯣꯛꯂꯒ ꯌꯦꯡꯉꯨꯁꯤ, ꯋꯥ ꯃꯌꯥꯝ ꯑꯁꯤ ꯇꯨꯊꯗꯅ ꯂꯣꯏꯅ ꯄꯨꯡꯇꯦꯛ ꯇꯦꯛꯄ ꯇꯥꯔꯦ ꯍꯥꯏꯗꯅ ꯕꯕꯥ ꯏꯕꯥꯅꯤ ꯊꯣꯛꯇꯨꯅ ꯌꯦꯡꯂꯨꯕꯗ ꯀꯅꯥꯒꯨꯝꯕ ꯑꯃꯠꯇ ꯂꯩꯔꯝꯗꯦ꯫ ꯇꯧꯕꯇꯕꯨ ꯀꯔꯤꯒꯨꯝꯕ ꯄꯣꯠꯁꯛ ꯑꯃ ꯋꯥꯄꯜꯂꯣꯝꯗ ꯆꯪꯈꯤꯕꯒꯨꯝꯅ ꯑꯩꯁꯦ ꯍꯥꯏꯐꯦꯠꯇꯤ ꯎꯍꯧꯏ꯫ ꯃꯗꯨꯗ ꯀꯅꯥꯅꯣ ꯍꯥꯏꯗꯅ ꯈꯔ ꯀꯨꯞꯊꯅ ꯌꯦꯡꯂꯨꯕ ꯃꯇꯝꯗ ꯕꯕꯥꯗ ꯑꯩꯅ ꯑꯁꯨꯝꯅ ꯍꯥꯏ, "ꯕꯕꯥ, ꯋꯥꯄꯜꯂꯣꯝꯗ ꯀꯅꯥꯒꯨꯝꯕ ꯃꯤꯁꯛ ꯑꯃ ꯆꯪꯈꯤꯕꯒꯨꯝꯅ ꯇꯧꯔꯤꯁꯤ ꯕꯕꯥꯗꯤ ꯎꯗꯕ꯭ꯔꯥ?" ꯕꯕꯥꯁꯨ ꯎꯏ ꯍꯥꯏꯗꯅ ꯍꯥꯏꯔꯛꯈꯤ꯫ ꯃꯗꯨꯗ ꯑꯩꯅ, "ꯕꯕꯥ, ꯍꯥꯏꯐꯦꯠꯇꯪ ꯊꯣꯛꯑꯒ ꯌꯦꯡꯉꯨꯁꯤ" ꯍꯥꯏꯗꯅ ꯕꯕꯥ ꯏꯕꯥꯅꯤ ꯄ꯭ꯔꯞ ꯊꯣꯛꯇꯨꯅ ꯍꯥꯏꯐꯦꯠꯇꯪ ꯌꯦꯡꯂꯨꯕ ꯃꯇꯝꯗ ꯀꯅꯥꯒꯨꯝꯕ ꯑꯃꯠꯇꯁꯨ ꯑꯃꯨꯛ ꯂꯩꯔꯝꯗꯦ꯫ ꯍꯟꯗꯛꯃꯨꯛꯇꯤ ꯀꯅꯥꯒꯨꯝꯕ ꯑꯃꯠꯇ ꯂꯩꯔꯝꯗꯕꯗꯨꯗ ꯕꯕꯥ ꯏꯕꯥꯅꯤ ꯑꯃꯨꯛ ꯆꯪꯂꯛꯏ꯫ ꯑꯗꯨꯒ ꯏꯃꯨꯡꯗ ꯆꯪꯒꯦ ꯍꯥꯏꯗꯅ ꯍꯦꯛ ꯇꯧꯕ ꯃꯇꯝꯗ ꯀꯅꯥꯒꯨꯝꯕ ꯃꯤꯁꯛ ꯑꯃ ꯕꯕꯥ ꯏꯕꯥꯅꯤꯒꯤ ꯇꯨꯡ ꯑꯁꯤꯗ ꯐꯠ ꯂꯥꯎꯅ ꯍꯦꯛꯇ ꯆꯠꯈꯤ꯫ ꯃꯗꯨꯗ ꯕꯕꯥꯅ ꯀꯩꯗꯧꯔꯒꯦ ꯍꯥꯏꯗꯅ ꯑꯩꯉꯣꯟꯗ ꯍꯥꯏꯔꯛꯏ꯫ ꯃꯗꯨꯗ ꯑꯩꯅ, "ꯕꯕꯥ, ꯍꯧꯖꯤꯛꯋꯥꯏꯗ ꯇꯨꯡꯁꯤꯗ ꯀꯅꯥꯒꯨꯝꯕ ꯃꯤꯁꯛ ꯑꯃ ꯐꯠ ꯂꯥꯎꯅ ꯆꯠꯈꯤꯕꯗꯣ ꯕꯕꯥꯗꯤ ꯎꯍꯧꯗ꯭ꯔꯕ꯭ꯔꯥ?" ꯕꯕꯥꯁꯨ ꯈꯪꯍꯧꯗꯦ ꯍꯥꯏꯗꯅ ꯍꯥꯏꯔꯛꯈꯤ꯫ ꯃꯗꯨꯗ ꯑꯩꯅ, "ꯑꯁ ꯑꯣꯟꯊꯣꯛꯄꯅꯤꯗ, ꯇꯨꯡ ꯑꯁꯤꯗ ꯀꯅꯥꯒꯨꯝꯕ ꯃꯤꯁꯛ ꯑꯃ ꯐꯠ ꯂꯥꯎꯅ ꯍꯦꯛꯇ ꯆꯠꯈꯤꯕꯗꯣ ꯑꯩꯗꯤ ꯑꯣꯟꯊꯣꯛꯅ ꯌꯥꯝꯅ ꯀꯤꯖꯩ꯫ ꯕꯕꯥ, ꯍꯟꯗꯛ ꯃꯔꯛ ꯇꯧꯔꯛꯏꯕ ꯃꯑꯣꯡ ꯃꯇꯧꯁꯤꯡ ꯑꯁꯤ ꯌꯥꯝꯅ ꯇꯁꯦꯡꯅ ꯍꯥꯏꯔꯕꯗ ꯁꯣꯝꯒꯤ ꯊꯪꯅꯕ ꯌꯨꯝ ꯑꯁꯤꯅ ꯁꯣꯏꯗꯅ ꯑꯣꯏꯒꯗꯧꯔꯤꯕꯅꯤ." ꯕꯕꯥ ꯏꯕꯥꯅꯤꯅ ꯋꯥꯔꯤ ꯋꯥꯇꯥꯏ ꯁꯥꯟꯅꯗꯨꯅ ꯂꯩꯔꯤꯉꯩ ꯃꯇꯝꯗ ꯀꯔꯤꯒꯨꯝꯕ ꯄꯣꯠꯁꯛ ꯑꯃ ꯂꯩꯃꯥꯏꯗ ꯇꯨꯞ launa ꯍꯦꯛꯇ ꯇꯥꯔꯛꯄꯅꯤ꯫ ꯇꯨꯡ ꯂꯩꯊꯣꯛꯇꯨꯅ ꯌꯦꯡꯂꯨꯕ ꯃꯇꯝꯗ ꯀꯔꯤꯅꯣ ꯍꯥꯏꯗꯅ ꯂꯩꯃꯥꯏꯗ ꯑꯣꯟꯊꯗꯨꯅ ꯌꯦꯡꯂꯨꯕꯗ ꯀꯔꯤꯒꯨꯝꯕ ꯄꯣꯠꯁꯛ ꯑꯃꯠꯇ ꯑꯣꯏꯔꯝꯗꯦ꯫ ꯑꯗꯨꯒ ꯊꯪꯅꯕꯒꯤ ꯌꯦꯅꯈꯥꯁꯤꯗ ꯑꯩꯅ ꯌꯦꯡꯂꯨꯕꯗ ꯀꯅꯥꯒꯨꯝꯕ ꯃꯤꯁꯛ ꯑꯃ ꯌꯦꯅꯈꯥꯗꯨꯗ ꯂꯦꯞꯄꯒ ꯂꯩꯔꯝꯃꯤ꯫ ꯃꯗꯨ ꯍꯦꯛ ꯎꯔꯛꯄꯗ ꯑꯩꯒꯤ ꯏꯁꯥꯁꯤ ꯀꯤꯕꯅ ꯌꯥꯗ꯭ꯔꯦ꯫ ꯃꯤꯁꯛ ꯑꯗꯨꯁꯨ ꯃꯁꯝ ꯃꯅꯥ ꯏꯐꯥ ꯐꯥꯔꯒ ꯃꯈꯣꯏꯒꯤ ꯌꯦꯅꯈꯥꯗꯣꯝꯗ ꯊꯣꯛꯈꯤ꯫ ꯇꯁꯦꯡꯅ ꯍꯥꯏꯔꯕꯗ ꯌꯨꯝꯊꯪꯅꯕꯒꯤ ꯇꯥꯃꯣꯆꯧꯁꯤ ꯌꯥꯝꯅ ꯃꯥꯜꯂꯤ꯫ ꯕꯕꯥꯁꯨ ꯎꯔꯤꯕꯅꯤ꯫ ꯃꯗꯨꯗ ꯕꯕꯥꯅ ꯌꯨꯝꯗ ꯈꯤꯇꯪ ꯊꯨꯅ ꯆꯪꯁꯤ ꯍꯥꯏꯗꯅ ꯄ꯭ꯔꯞ ꯆꯪꯂꯛꯏ꯫ ꯏꯕꯥꯅꯤꯅ ꯍꯦꯛ ꯆꯪꯂꯛꯄꯗ ꯃꯅꯤꯡ ꯊꯣꯡꯒꯤ ꯊꯣꯡ ꯑꯁꯤ ꯊꯤꯡꯖꯤꯟꯒꯦ ꯍꯥꯏꯗꯅ ꯍꯦꯛ ꯇꯧꯕꯗ ꯀꯅꯥꯒꯨꯝꯕ ꯃꯤꯁꯛ ꯑꯃꯅ ꯌꯥꯝꯅ ꯁꯥꯐꯨ ꯀꯟꯅ ꯊꯣꯡ ꯑꯁꯤ ꯈꯪꯆꯤꯡ ꯆꯤꯡꯁꯤꯟꯈꯤ꯫ ꯃꯗꯨꯒꯤ ꯃꯑꯣꯡ ꯃꯇꯧꯁꯤꯡ ꯑꯗꯨꯗ ꯕꯕꯥ ꯏꯕꯥꯅꯤ ꯉꯛꯄꯅ ꯈꯝ ꯊꯦꯡꯂꯤ꯫ ꯕꯕꯥꯅꯁꯨ ꯃꯁꯤꯗꯤ ꯃꯑꯣꯡ ꯑꯃꯅꯤ, ꯌꯨꯝꯗ ꯈꯤꯇꯪ ꯊꯨꯅ ꯆꯪꯁꯤ ꯍꯥꯏꯗꯅ ꯏꯕꯥꯅꯤ ꯄꯨꯂꯞ ꯄꯨꯟꯅ ꯆꯪꯃꯤꯟꯅꯔꯛꯄꯅꯤ꯫ ꯑꯁꯨꯝꯅ ꯅꯣꯡꯃ ꯅꯨꯃꯤꯠ ꯑꯃꯅꯤ, ꯑꯩꯁꯨ ꯂꯩꯀꯥꯏꯒꯤ ꯏꯃꯥꯟꯅꯕꯁꯤꯡꯗ ꯊꯣꯛꯏꯕ ꯊꯧꯗꯣꯛ ꯑꯁꯤꯒꯤ ꯃꯇꯥꯡꯗ ꯋꯥꯔꯤ ꯋꯥꯇꯥꯏ ꯀꯌꯥꯃꯔꯨꯝ ꯑꯃ ꯁꯥꯏ꯫ ꯃꯗꯨꯗ ꯂꯩꯀꯥꯏꯒꯤ ꯏꯃꯥꯟꯅꯕꯁꯤꯡꯅ, "ꯅꯈꯣꯏꯒꯤ ꯌꯨꯝꯊꯪꯅꯕꯒꯤ ꯁꯥꯒꯩꯒꯤ ꯅꯈꯣꯏꯒꯤ ꯇꯥꯃꯣꯅꯤ ꯍꯥꯏꯗꯅ ꯑꯃ ꯂꯩꯔꯤꯕꯗꯣ, ꯃꯗꯨ ꯉꯥꯎꯕ꯭ꯔꯁꯨ ꯉꯥꯎꯗ ꯐꯩꯕ꯭ꯔꯁꯨ ꯐꯩꯗ, ꯑꯩꯗꯤ ꯑꯣꯟꯊꯣꯛꯅ ꯍꯩꯅꯈꯤꯗ꯭ꯔꯦ." ꯕꯤꯀꯥꯁꯀꯤ ꯋꯥꯐꯝ ꯑꯗꯨꯗ ꯑꯩꯅ, "ꯑꯗꯨꯅꯤ ꯏꯇꯥꯎ, ꯍꯟꯗꯛ ꯃꯔꯛ ꯇꯧꯔꯛꯏꯕ ꯃꯑꯣꯡ ꯃꯇꯧꯁꯤꯡ ꯑꯁꯤ ꯌꯥꯝꯅ ꯇꯜꯂꯤ꯫ ꯇꯁꯦꯡꯅ ꯍꯥꯏꯔꯕꯗ ꯃꯥꯅ ꯐꯨ ꯀꯥꯝꯂꯛꯏꯕꯗꯣ ꯑꯩꯈꯣꯏꯗ ꯀꯥꯝꯁꯤꯜꯂꯛꯀꯅꯨ ꯍꯥꯏꯗꯅ ꯍꯥꯏꯐꯦꯠꯇꯪ ꯍꯥꯏꯔꯨꯕ ꯈꯛꯇꯅꯤ꯫ ꯃꯗꯨꯗꯒꯤ ꯍꯧꯅ ꯑꯩꯈꯣꯏꯒꯤ ꯏꯃꯨꯡ ꯑꯁꯤꯗ ꯃꯍꯥꯛꯅ ꯀꯔꯤꯒꯨꯝꯕ ꯑꯃ ꯈꯜꯂꯒ ꯇꯧꯔꯛꯏꯕ ꯊꯧꯗꯣꯛ ꯋꯥꯊꯣꯛ ꯃꯌꯥꯝ ꯑꯁꯤ ꯇꯁꯦꯡꯅ ꯍꯥꯏꯔꯕꯗ ꯑꯩꯗꯤ ꯌꯥꯝꯅ ꯇꯜꯂꯤ." ꯑꯁꯨꯝꯅ ꯏꯃꯥꯟꯅꯕ ꯕꯤꯀꯥꯁꯇ ꯑꯩꯅ ꯍꯥꯏꯕꯗ ꯕꯤꯀꯥꯁꯅ ꯑꯃꯨꯛ ꯍꯥꯏꯔꯛꯈꯤ, "ꯑꯗꯨ ꯇꯁꯦꯡꯅ ꯍꯥꯏꯔꯕꯗ ꯅꯈꯣꯏ ꯃꯥꯏꯕ ꯃꯥꯏꯕꯤ ꯇꯧꯔꯒ ꯑꯃꯨꯛꯇꯪꯗꯤ ꯌꯦꯡꯊꯣꯛꯎ꯫ ꯅꯈꯣꯏ ꯌꯦꯡꯊꯣꯛꯇꯕ ꯌꯥꯔꯣꯏꯗꯧꯔꯤ꯫ ꯍꯌꯦꯡ ꯇꯨꯡꯗ ꯁꯣꯏꯗꯅ ꯅꯤꯡꯉꯝꯂꯛꯇꯕ ꯂꯥꯛꯀꯅꯤ ꯚꯥꯏ." ꯑꯁꯨꯝꯅ ꯑꯩꯁꯨ ꯋꯥꯔꯤ ꯋꯥꯇꯥꯏ ꯀꯩꯅꯣ ꯈꯔ ꯁꯥꯟꯅꯔꯕ ꯃꯇꯨꯡꯗ ꯌꯨꯝꯗ ꯍꯜꯂꯛꯂꯤ꯫ ꯏꯃꯥꯟꯅꯕꯁꯤꯡ ꯑꯁꯤꯁꯨ ꯃꯥꯒꯤ ꯃꯌꯨꯝꯁꯤꯡꯗ ꯂꯣꯏꯅ ꯆꯠꯅꯈ꯭ꯔꯦ꯫ ꯑꯗꯨꯝꯅ ꯍꯦꯛ ꯆꯠꯅꯈꯤꯕ ꯃꯇꯝ ꯑꯗꯨꯗ ꯑꯩꯁꯨ ꯑꯩꯒꯤ ꯀꯣꯟꯊꯣꯡꯗ ꯆꯪꯂꯛꯑꯒ ꯋꯥꯈꯜ ꯑꯃꯗ ꯈꯜꯂꯒ ꯑꯗꯨꯃꯛ ꯂꯥꯛꯄꯅꯤ꯫ ꯑꯗꯨꯒꯗꯤ ꯇꯨꯡ ꯑꯁꯤꯗ ꯀꯅꯥꯒꯨꯝꯕ ꯃꯤꯁꯛ ꯑꯃꯅ ꯑꯩꯒꯤ ꯂꯨꯈꯝ ꯑꯁꯤꯗ ꯈꯨꯕꯥꯛꯅ ꯊꯥꯕꯒꯨꯝꯗꯅ ꯈꯨꯄꯥꯛꯅ ꯁꯦꯠ ꯂꯥꯎꯅ ꯍꯦꯛꯇ ꯊꯥꯖꯤꯜꯂꯛꯄꯅꯤ꯫ ꯃꯗꯨꯗ ꯀꯅꯥꯅꯣ ꯍꯥꯏꯗꯅ ꯃꯥꯏ ꯂꯩꯊꯣꯛꯇꯨꯅ ꯌꯦꯡꯂꯨꯕꯗ ꯀꯅꯥꯒꯨꯝꯕ ꯑꯃꯠꯇꯁꯨ ꯂꯩꯔꯝꯗꯦ꯫ ꯕꯕꯥꯒ ꯏꯃꯥꯒꯗꯁꯨ ꯑꯃꯨꯛꯇꯪꯗꯤ ꯂꯥꯏꯒꯤ ꯇꯤꯟꯒꯤ ꯈꯣꯏꯔꯝꯂꯒ ꯑꯃꯨꯛꯇꯪꯗꯤ ꯌꯦꯡꯁꯤ ꯍꯥꯏꯕꯁꯤ ꯕꯕꯥꯗꯁꯨ ꯑꯩꯅ ꯍꯥꯏꯗꯤ ꯍꯥꯏꯔꯕꯅꯤ꯫ ꯑꯗꯨꯕꯨ ꯕꯕꯥꯅ ꯌꯥꯕ ꯀꯧꯕ ꯂꯩꯇꯦ꯫ ꯅꯍꯥꯟꯗꯁꯨ ꯌꯦꯡꯁꯤ ꯍꯥꯏꯈ꯭ꯔꯒ ꯑꯗꯨꯃꯛ ꯌꯦꯡꯈꯤꯗ꯭ꯔꯤ꯫ ꯑꯁꯣꯟꯊꯣꯛꯄꯅꯤꯗ꯫ ꯑꯁꯤ ꯍꯥꯏꯔꯒ ꯑꯩꯁꯦ ꯑꯗꯨꯃꯛ ꯂꯩꯔꯝꯃꯤ꯫ ꯑꯁꯨꯝꯅ ꯆꯪꯂꯛꯄ ꯃꯇꯝꯗ ꯑꯩꯈꯣꯏꯒꯤ ꯍꯦꯛ ꯇꯥꯏꯅꯕ ꯀꯔꯛ, ꯍꯥꯏꯕꯗꯤ ꯌꯨꯝꯊꯪꯅꯕꯒ ꯑꯩꯈꯣꯏꯒ ꯇꯥꯏꯅꯕ ꯀꯔꯛ ꯑꯗꯨꯗ ꯁꯝꯕꯜ ꯈꯔ ꯁꯥꯡꯅ ꯈꯥꯏ꯫ ꯃꯃꯥꯡ ꯊꯛꯀꯤ ꯃꯇꯝꯗꯒꯤ ꯍꯧꯅ ꯃꯈꯣꯏꯒ ꯑꯩꯈꯣꯏꯒꯁꯤ ꯑꯗꯨꯃꯛ ꯌꯦꯡꯊꯤꯅꯔꯛꯄꯅꯤ꯫ ꯑꯗꯨꯅ ꯁꯝꯕꯜ ꯈꯔ ꯁꯥꯡꯅ ꯈꯥꯕꯗꯨꯗ ꯁꯝꯕꯜ ꯑꯗꯨꯒꯤ ꯃꯔꯨꯝ ꯑꯗꯨꯗ ꯃꯈꯣꯏꯒꯤ ꯁꯝꯕꯜꯂꯩꯁꯨ ꯊꯥꯏ꯫ ꯑꯗꯨꯅ ꯁꯝꯕꯜꯂꯩꯗꯨ ꯊꯥꯕꯗꯨꯗ ꯃꯗꯨꯒꯤ ꯃꯔꯨꯝ ꯑꯗꯨꯗ ꯃꯤꯑꯣꯏ ꯃꯥꯟꯕ ꯑꯃ ꯂꯩꯔꯝꯃꯤ꯫ ꯃꯤꯁꯛ ꯑꯃ ꯀꯅꯥꯒꯨꯝꯕ ꯑꯃ ꯃꯨꯔꯨꯝ ꯁꯣꯜꯂꯒ ꯂꯩꯔꯝꯕꯗꯨꯗ ꯑꯩꯅ ꯀꯔꯤꯅꯣ ꯍꯥꯏꯗꯅ ꯋꯥꯈꯜꯁꯦ ꯍꯥꯏꯐꯦꯠꯇꯪ ꯈꯜꯂꯒ ꯂꯩꯊꯣꯛꯂꯒ ꯌꯦꯡꯂꯤꯉꯩ ꯃꯇꯝ ꯑꯗꯨꯗ ꯑꯃꯨꯛ ꯂꯩꯁꯤꯜꯂꯒ ꯌꯦꯡꯂꯛꯄꯗ ꯁ꯭ꯋꯥꯏ ꯂꯥꯎꯅ ꯍꯦꯛꯇ ꯃꯥꯡꯈꯤ꯫ ꯁꯣꯏꯗ꯭ꯔꯦ꯫ ꯇꯧꯔꯛꯏꯕ ꯃꯑꯣꯡ ꯃꯇꯧꯁꯤꯡ ꯑꯁꯤꯗꯤ ꯑꯩ ꯕꯕꯥꯗ ꯑꯃꯨꯛꯇꯪ ꯍꯥꯏꯔꯒ ꯌꯦꯡꯗ꯭ꯔꯒꯗꯤ ꯌꯥꯔꯣꯏꯗꯧꯔꯤ ꯍꯥꯏꯗꯅ ꯏꯃꯨꯡꯗ ꯄ꯭ꯔꯞ ꯆꯪꯂꯛꯑꯒ ꯕꯕꯥꯗ ꯋꯥꯔꯤ ꯋꯥꯇꯥꯏꯁꯤꯡ ꯑꯗꯨ ꯇꯝꯃꯤ꯫
Maduda babana ibunga khangdre lai gi tinggi ama khuram gi khali adubu khuram gadabado thabak ne hekta sindana madusu hekta sangdi baba lai gi tinggi ama khuram bado thabak sinba sindabra nom amutang di kai thoga yengsi natraga di yaroi dawri baba na su hoi haidana yari asumna hingi matamni aisunu mitumadi game sanari bani haidana phana kuina tumthade maduda ahingi matam osilak paduda iman hairai hai tumnaba tawrodana game sanaraga laidu sarupudi maduda imagi wafa maduda isu hoi haidana yari maduda tumtharagi haidana game adu toklaba matungda isi khara khara witharakpa horakpa matam maduda saksang adomda kanagumba misak amana job job lauba makai hekta bom bom thadabagumdana kolik mayam singado makhada loina tai maduda isu khampre khanglaga saksang tamna prap prap sangsilaga imaga babaga hokdoklaga yingluba matamda kanagumba mata suleiramde baba tu hokjuwada tarakiba makhol mayam singadubu amata suleiramde thoiba thodo wathok mayam ase ai karino gyamenga mata tadre aigi wafam aduda babana as nomo nomogi phagadra hairaga sum tamthiba helakle thoiba thodo wathok mayam asibu karino gyamenga amate hek tadre baba gi wafam aduda isian hairaki baba aidi lagi tingi ama yengbana phagadra khali haidana lairingai matamda thong asida kanagumba mana baglaun hekta thajilakpani aikhoi marise khampre khangle maduda mapalda kanagumba misak amana marol mari amata khangdaba wa kaya maro mamangangle adugadi ngi haktangi matungda yena khasida muksu murum solaga salaga dari mapala sida lama si tawkhai dana hogai dana satpagi makhol kaya maro mamasu tarakliba makhol maya masida babaga imagana kaino toriba makhol maya masibo haipetang thoga yungusira maduda babana thoga yengumsi amuk lai phataba se amuk oknaraga ngauraga phairaga muksakadu sarokpudi yumda duma khangsi yumanungda leibana khwaidagi pharabani khuju lekham khara leibra imana khuju lekham thirakhigi haidana koithi thirami adubu khuju lekham di leiramde khuju lekham leiramda baduda babana hirakhi adu eragana latren thamayado madusu khallu aduga phajana muktang di thangalaga thamsi lamya asida madugi mata maduda lai phatabaga mata sangbangam loidoribani babana hairakpa khudimak imana loina tawre masigi matungda imaga babaga na suwari watai phajana sanaraba matungda tawreiba pumnamak singa sita sena hairabada naha nongma makhana khibado maduno ekadaba mali haidana imana hairami maduda babana aisu khalli asuk hakna phataba ngang asibu masibu karamba laina sarakpa ngang ngawi khangda ngawde su khangda masilda phaba keno khara murum solaga lai tonglibani hai aduga muksu kaigumba ma itaw tawraga wa ngang sapadasu natra sendrana bani as moigi marak asida silai kada basi onthona suwakreda ado pharesi ama mojara basu aikhusu khangba yabadi khanglasi aduga hayeng nongalaga lai amadi khoram thoknaba maiba ama kauraga yengsi natraga adoina kauraga yengbra amadi tawrasi natragadi yumasi leibaga mate hek ngamloi dawri haidana imaga babaga wari watai khara sanare tumtharasi haidana magi mafam singda pothana ba horaklaba matamni aiki kangkha makha sida kanagumba misak amana khujuna goro launa khotpa gumna makhol khara ta ba horakpani maduda kangkha makha sida kana lagi haidana aisi kina phuangi mayedo kaplaga kangkha makha da haipetang non tharaga aisi yenglobada yamna kiraba sakta mamada masamana ifa pharaga nupa ma mami manado ngoraga ingonda munna yenglaga no phet tawraga leirami madu urakpadu daidi yamna kana ima haidana amuktang lauram laba matungda wakhal manglaga dumak takre aini mikap thorakpa matamda babaga imaga na isi senarami maduda imana sumna hiraki bunga kaidawrage nangbo ha kaidawrage ima ayamna kire maiba amagi manakta amuktang puraga yengsi natragadi akhoi imung manung asida sataba soidana dasadi soidana taranido aigi wafam aduda imana moi baba somtang khuram saibani yani haidana adum tawi hayeng khuram siga si khuram siga phibam asi araktre
ꯑꯃꯨꯛꯇꯪꯗꯤ ꯅꯆꯥꯅ ꯇꯧꯔꯛꯏꯕ ꯃꯑꯣꯡ ꯃꯇꯧꯁꯤꯡ ꯑꯁꯤ ꯈꯟꯊꯔꯒ ꯑꯃꯨꯛꯇꯪꯗꯤ ꯌꯦꯡꯕ. ꯕꯕꯥꯅ ꯄꯟꯊꯔꯒ ꯂꯩꯔꯒꯨꯝꯁꯤ. ꯍꯧꯖꯤꯛꯃꯛ ꯄ꯭ꯔꯞ ꯆꯠꯁꯤ. ꯃꯥꯏꯕ ꯑꯍꯩꯕ ꯑꯃꯒꯤ ꯃꯅꯥꯛꯇ ꯆꯠꯂꯒ ꯂꯥꯏꯒꯤ ꯇꯤꯟꯒꯤ ꯑꯃꯨꯛꯇꯪ ꯌꯦꯡꯊꯣꯛꯁꯤ. ꯅꯠꯇ꯭ꯔꯒꯗꯤ ꯌꯥꯔꯣꯏꯗꯧꯔꯤ. ꯍꯥꯏꯗꯅ ꯕꯕꯥꯅꯦ ꯑꯩꯅꯦ ꯏꯆꯦꯅꯦ ꯑꯩꯈꯣꯏ ꯏꯃꯨꯡ ꯃꯅꯨꯡꯒꯤ ꯑꯩꯈꯣꯏ ꯃꯔꯤꯁꯤ ꯄ꯭ꯔꯞ ꯆꯠꯂꯤ. ꯂꯩꯀꯥꯏꯒꯤ ꯃꯥꯏꯕ ꯑꯃꯒꯤ ꯃꯅꯥꯛꯇ ꯆꯠꯂꯤ. ꯃꯗꯨꯗ ꯂꯩꯀꯥꯏꯒꯤ ꯃꯥꯏꯕꯗꯨꯅ ꯑꯁꯨꯝꯅ ꯍꯥꯏꯔꯛꯈꯤ. ꯅꯈꯣꯏꯒꯤ ꯏꯃꯨꯡ ꯑꯁꯤꯗꯤ ꯍꯟꯗꯛ ꯃꯔꯛ ꯑꯁꯤꯗ ꯗꯁꯥ ꯈꯔꯁꯨ ꯐꯠꯇꯦꯗꯅ. ꯗꯁꯥ ꯃꯌꯥꯝ ꯑꯃ ꯃꯊꯪ ꯇꯥꯗꯨꯒꯤ ꯄꯔꯦꯡ ꯁꯥꯡꯅ ꯉꯥꯏꯔꯒ ꯂꯩꯔꯦꯗꯣ. ꯑꯗꯣ ꯅꯈꯣꯏ ꯉꯜꯂꯤꯉꯩ ꯃꯇꯝ ꯑꯁꯤꯗ ꯂꯥꯛꯎꯕ ꯌꯥꯝꯅ ꯐꯔꯦ. ꯃꯥꯏꯕꯗꯨꯗ ꯑꯩꯈꯣꯏꯅ ꯀꯩꯀꯩ ꯇꯧꯔꯒꯦ ꯍꯥꯏꯗꯅ ꯍꯪꯂꯨꯕꯗ ꯃꯥꯏꯕꯗꯨꯅ ꯍꯥꯏꯔꯛꯈꯤ. ꯈꯨꯔꯛꯀꯤ ꯏꯅ ꯂꯥꯏ ꯁꯥꯏ ꯍꯥꯏꯕꯗꯨꯅꯤ. ꯑꯗꯣ ꯍꯧꯖꯤꯛꯇꯤ ꯉꯜꯂꯤꯉꯩ ꯃꯇꯝ ꯑꯁꯤꯗ ꯌꯦꯡꯊꯣꯛꯍꯧꯕ ꯌꯥꯝꯅ ꯐꯔꯦ. ꯃꯗꯨꯗ ꯀꯅꯥꯅꯣ ꯍꯥꯏꯗꯅ ꯑꯩꯈꯣꯏꯅ ꯍꯪꯂꯨꯕꯗ ꯃꯥꯏꯕꯗꯨꯅ ꯍꯥꯏꯔꯛꯈꯤ. ꯑꯩꯈꯣꯏꯗ ꯍꯥꯏꯐꯦꯠ ꯀꯤꯔꯨꯛ ꯌꯦꯡꯂꯛꯑꯒ ꯅꯈꯣꯏꯅ ꯆꯤꯡꯅꯔꯤꯕ ꯃꯤꯁꯛ ꯑꯗꯣ ꯃꯗꯨꯃꯛꯅꯤ. ꯌꯥꯝꯅ ꯂꯥꯞꯅ ꯂꯩꯇꯦ, ꯍꯦꯛ ꯊꯪꯅꯔꯒ ꯂꯩꯔꯤ. ꯃꯥꯏꯕꯗꯨꯒꯤ ꯋꯥꯐꯝ ꯑꯗꯨꯗ ꯕꯕꯥꯅꯁꯨ ꯑꯣꯖꯥ ꯇꯁꯦꯡꯅ ꯍꯥꯏꯔꯕꯗ ꯃꯗꯨꯒꯤ ꯅꯨꯄꯥ ꯃꯆꯥꯗꯣ ꯑꯩꯈꯣꯏꯔꯣꯝꯗ ꯃꯃꯥꯏꯁꯤ ꯑꯣꯟꯁꯤꯜꯂꯛꯑꯒ ꯅꯨꯡꯇꯤ ꯈꯨꯗꯤꯡꯒꯤ ꯃꯇꯤꯜ ꯑꯁꯤ ꯊꯨꯏ ꯂꯥꯎꯅ ꯍꯦꯛꯇ ꯁꯤꯜꯂꯛꯄꯅꯤ. ꯉꯥꯎꯔꯤ ꯐꯩꯔꯤꯁꯨ ꯇꯧꯏ, ꯑꯗꯨꯒ ꯂꯥꯏꯒꯤ ꯇꯤꯟꯒꯤ ꯑꯃꯁꯨ ꯇꯧꯕꯒ ꯑꯩꯈꯣꯏꯗꯤ ꯑꯣꯖꯥ ꯌꯥꯝꯅ ꯋꯥꯅ ꯈꯥꯡꯂꯕꯅꯤ. ꯃꯗꯨꯗ ꯃꯥꯏꯕꯗꯨꯅ ꯇꯁꯦꯡꯅ ꯍꯥꯏꯔꯕꯗ ꯃꯥꯒꯤ ꯉꯥꯎꯔꯤꯕꯅꯤ ꯍꯥꯏꯗꯅ ꯇꯧꯔꯤꯕꯗꯣ ꯇꯁꯦꯡꯅ ꯉꯥꯎꯕ ꯅꯠꯇꯦ, ꯉꯥꯎꯁꯤꯟꯅꯔꯤꯕꯅꯤ. ꯃꯍꯥꯛꯅ ꯂꯥꯏ ꯁꯥꯟꯅꯕꯁꯤꯡ ꯑꯗꯣ ꯑꯃꯠꯇ ꯈꯪꯗꯅꯕ ꯉꯥꯎꯁꯤꯟꯅꯔꯤꯕꯅꯤ. ꯑꯗꯨꯕꯨ ꯍꯧꯖꯤꯛꯇꯤ ꯅꯈꯣꯏꯒꯤ ꯏꯃꯨꯡꯗ ꯇꯨꯔꯩ ꯏꯔꯩ ꯆꯦꯜꯂꯝꯒꯗꯕ ꯄꯨꯝꯅꯃꯛꯁꯤꯡ ꯑꯗꯣ ꯑꯩꯅ ꯂꯣꯏꯅ ꯍꯦꯛꯇ ꯉꯥꯛꯊꯣꯛꯄꯤꯔꯒꯦ. ꯀꯩꯁꯨ ꯊꯣꯏꯗꯣꯛꯄ ꯑꯃꯠꯇ ꯇꯧꯔꯛꯂꯔꯣꯏꯗ. ꯍꯥꯏꯗꯅ ꯑꯣꯖꯥ ꯃꯥꯏꯕꯗꯨꯅ ꯄꯣꯠꯂꯝ ꯀꯩꯀꯩꯅꯣ ꯈꯔ ꯂꯥꯡꯂꯕ ꯃꯇꯨꯡꯗ ꯂꯥꯏꯒꯤ ꯇꯤꯟꯒꯤ ꯑꯃ ꯑꯖꯥ ꯄꯨꯖꯥ ꯇꯧꯔꯤ. ꯃꯗꯨꯒꯤ ꯃꯇꯨꯡꯗ ꯑꯣꯖꯥ ꯃꯥꯏꯕꯗꯨꯅ ꯂꯥꯏꯒꯤ ꯇꯤꯟꯒꯤ ꯈꯨꯔꯝꯕ ꯂꯣꯏꯔꯕ ꯃꯇꯨꯡꯗ ꯃꯥꯏꯕꯗꯨꯅ ꯍꯥꯏꯔꯛꯈꯤ. ꯑꯗꯣ ꯑꯩ ꯀꯩꯅꯣꯝꯃꯗꯤ ꯍꯥꯏꯒꯦ. ꯅꯈꯣꯏ ꯂꯩꯕꯗ ꯈꯔꯗꯤ ꯆꯦꯛꯁꯤꯜꯂꯨ. ꯃꯗꯨꯒꯤ ꯑꯉꯥꯡ ꯑꯗꯣ ꯌꯥꯝꯅ ꯁꯥꯊꯤꯕ ꯑꯉꯥꯡꯅꯤ. ꯉꯁꯤꯈꯛ ꯂꯥꯏ ꯈꯣꯏꯔꯝꯃꯒ ꯐꯒꯗꯕ ꯅꯠꯇꯦ. ꯅꯨꯃꯤꯠ ꯅꯤꯅꯤ ꯍꯨꯝꯅꯤ ꯆꯪꯅ ꯂꯥꯏ ꯈꯨꯔꯝꯁꯤ. ꯃꯁꯤꯒꯤ ꯃꯔꯛ ꯑꯁꯤꯗ ꯅꯈꯣꯏꯒꯤ ꯏꯃꯨꯡ ꯑꯁꯤꯁꯨ ꯐꯖꯅ ꯒ꯭ꯌꯥꯟ ꯇꯥꯅ ꯂꯩꯅꯕ ꯂꯩꯋꯥ ꯇꯤꯟꯋꯥ ꯁꯣꯜꯂꯕ ꯏꯁꯤꯡ ꯑꯃ ꯑꯩꯅ ꯅꯈꯣꯏꯗ ꯄꯤꯔꯛꯀꯦ. ꯃꯁꯤꯒꯤ ꯏꯁꯤꯡ ꯑꯁꯤꯅ ꯇꯨꯝꯂꯝꯗꯥꯏ ꯈꯨꯗꯤꯡꯒꯤ ꯊꯛꯆꯤꯜꯂꯒ ꯇꯨꯝꯃꯨ. ꯑꯗꯨꯒ ꯅꯈꯣꯏꯒꯤ ꯅꯁꯥꯗ ꯑꯣꯏꯔꯝꯗ ꯆꯦꯞꯇꯕꯤꯗ ꯌꯦꯠꯂꯝꯗ ꯂꯣꯏꯅ ꯆꯦꯞꯄꯒ ꯇꯨꯝꯃꯨ. ꯀꯩꯁꯨ ꯊꯣꯏꯗꯣꯛꯄ ꯑꯃꯠꯇ ꯇꯧꯔꯛꯂꯔꯣꯏ. ꯅꯨꯃꯤꯠ ꯍꯨꯝꯅꯤ ꯆꯨꯞꯅ ꯂꯥꯏ ꯈꯨꯔꯝꯂꯕ ꯃꯇꯨꯡꯗ ꯃꯁꯥꯗ ꯇꯦꯛꯁꯤꯟ ꯍꯟꯖꯤꯟꯒꯗꯣꯔꯤꯕꯅꯤ. ꯑꯗꯨꯅ ꯀꯩꯁꯨ ꯊꯣꯏꯗꯣꯛꯄ ꯇꯧꯔꯛꯂꯔꯣꯏꯗ. ꯁꯦ ꯁꯤꯒꯤ ꯏꯁꯤꯡ ꯑꯁꯤ ꯑꯩꯅ ꯃꯃꯥꯡ ꯊꯛꯇꯒꯤ ꯃꯟꯇ꯭ꯔ ꯁꯣꯜꯂꯒ ꯑꯗꯨꯃꯛ ꯊꯝꯂꯕꯅꯤ. ꯍꯥꯏꯗꯅ ꯑꯣꯖꯥ ꯃꯥꯏꯕꯗꯨꯅ ꯃꯍꯥꯛꯅ ꯃꯟꯇ꯭ꯔ ꯁꯣꯜꯂꯦ ꯍꯥꯏꯔꯤꯕ ꯏꯁꯤꯡ ꯕꯣꯇꯜ ꯑꯗꯨ ꯑꯩꯈꯣꯏꯗ ꯄꯤꯔꯛꯂꯦ. ꯑꯗꯨꯒ ꯉꯥꯏꯍꯥꯛꯇꯪꯒꯤ ꯃꯇꯨꯡꯗ ꯑꯩꯈꯣꯏꯁꯨ ꯑꯗꯨꯃꯛ ꯌꯨꯝꯗ ꯂꯥꯛꯂꯦ. ꯕꯕꯥ, ꯊꯣꯛꯏꯕ ꯊꯧꯗꯣꯛ ꯋꯥꯊꯣꯛ ꯃꯌꯥꯝ ꯑꯁꯤꯕꯨ ꯃꯥꯅ ꯄꯤꯔꯛꯏꯕ ꯏꯁꯤꯡ ꯑꯁꯤꯅ ꯑꯗꯨꯃꯛ ꯐꯒꯗ꯭ꯔꯥꯅꯦ? ꯐꯕ ꯐꯠꯇꯕ ꯍꯥꯏꯕꯗꯨꯃꯗꯤ ꯑꯩꯈꯣꯏ ꯑꯃꯨꯛꯇꯪ ꯆꯥꯌꯦꯡ ꯇꯧꯔꯒ ꯌꯦꯡꯉꯁꯤ. ꯑꯗꯨꯒ ꯐꯠꯇ꯭ꯔꯒꯅ ꯑꯃꯨꯛ ꯆꯠꯄ ꯍꯥꯏꯕꯗꯨꯅꯤ. ꯍꯥꯏꯗꯅ ꯅꯨꯃꯤꯠꯇꯨꯃꯗꯤ ꯑꯩꯈꯣꯏꯁꯤ ꯂꯥꯏꯒꯤ ꯇꯤꯟꯒꯤ ꯑꯃꯃꯛ ꯇꯧꯔꯛꯄ ꯏꯁꯤꯡ ꯑꯗꯨ ꯑꯩꯈꯣꯏꯅ ꯊꯛꯂꯕ ꯃꯇꯨꯡꯗ ꯃꯈꯥ ꯇꯥꯅ ꯅꯨꯃꯤꯠꯇꯨꯒꯤ ꯑꯣꯏꯅ ꯀꯩꯁꯨ ꯊꯣꯏꯗꯣꯛꯄ ꯇꯧꯔꯛꯈꯤꯗ꯭ꯔꯦ. ꯑꯗꯨꯒ ꯅꯨꯃꯤꯠꯇꯨꯗ ꯑꯃꯨꯛꯁꯨ ꯍꯥꯏꯕꯗꯤ ꯊꯪꯅꯕ ꯅꯨꯃꯤꯠꯇ ꯑꯃꯨꯛꯁꯨ ꯂꯥꯏ ꯈꯨꯔꯝꯕ ꯆꯠꯂꯤ. ꯃꯗꯨꯗꯁꯨ ꯑꯣꯖꯥ ꯃꯥꯏꯕꯗꯨꯅ ꯉꯔꯥꯡ ꯀꯩꯁꯨ ꯇꯧꯔꯛꯇꯕ꯭ꯔꯥ ꯍꯥꯏꯗꯅ ꯍꯪꯂꯛꯄꯗ ꯑꯩꯈꯣꯏꯅꯁꯨ ꯀꯩꯁꯨ ꯇꯧꯔꯛꯇ꯭ꯔꯦ ꯍꯥꯏꯗꯅ ꯈꯨꯝꯃꯤ. ꯃꯗꯨꯗ ꯃꯥꯏꯕꯗꯨꯅ ꯃꯗꯨꯒꯤ ꯏꯁꯤꯡ ꯑꯗꯨ ꯑꯔꯥꯏꯕ ꯏꯁꯤꯡ, ꯑꯆꯝꯕ ꯏꯁꯤꯡ ꯅꯠꯇꯦ. ꯑꯗꯨꯅ ꯅꯨꯃꯤꯠ ꯍꯨꯝꯅꯤꯁꯤꯗꯤ ꯅꯈꯣꯏ ꯊꯛꯑꯒ ꯑꯗꯨꯃꯛ ꯂꯦꯜꯂꯨ. ꯑꯩꯁꯨ ꯂꯥꯏꯒꯤ ꯇꯤꯟꯒꯤ ꯑꯃ ꯇꯧꯒꯦ. ꯍꯥꯏꯗꯅ ꯑꯣꯖꯥ ꯃꯥꯏꯕꯗꯨꯅ ꯂꯥꯏꯒꯤ ꯇꯤꯟꯒꯤ ꯑꯃ ꯇꯧꯕꯗ ꯅꯨꯃꯤꯠ ꯍꯨꯝꯅꯤ ꯆꯨꯞꯅ ꯑꯩꯈꯣꯏꯁꯤ ꯇꯧꯔꯦ. ꯃꯗꯨꯒꯤ ꯃꯇꯨꯡꯗ ꯀꯩꯁꯨ ꯊꯣꯏꯗꯣꯛꯄ ꯑꯃꯠꯇ ꯇꯧꯗ꯭ꯔꯤ. ꯑꯣꯖꯥ ꯃꯥꯏꯕꯗꯨꯅꯁꯨ ꯂꯩꯍꯟꯍꯟꯒꯦ ꯍꯥꯏꯗꯅ ꯂꯩꯍꯟꯍꯟꯈꯤꯕꯅꯤ. ꯃꯁꯤꯒꯤ ꯃꯇꯨꯡꯗ ꯏꯀꯨꯏ ꯀꯨꯏꯗꯅ ꯊꯥꯈꯥꯏꯃꯨꯛꯀꯤ ꯆꯥꯡ ꯍꯧꯈ꯭ꯔꯕ ꯃꯇꯨꯡꯗ ꯅꯣꯡꯃ ꯅꯨꯃꯤꯠ ꯑꯃꯅꯤ. ꯂꯩꯀꯥꯏꯒꯤ ꯂꯥꯏ ꯍꯔꯥꯎꯕꯗ ꯃꯃꯥꯟꯅꯕꯁꯤꯡꯒ ꯅꯤꯡꯉꯥꯏ ꯁꯪꯗꯥꯅꯔꯛꯄꯗ ꯌꯨꯝꯊꯪꯅꯕꯒꯤ ꯇꯥꯃꯣꯆꯧ ꯑꯗꯣ ꯃꯤꯅ ꯇꯞ ꯇꯥꯕ ꯃꯈꯩ ꯐꯨꯔꯛꯄꯗ ꯃꯁꯥꯗ ꯃꯀꯣꯛꯇ ꯈꯔ ꯁꯣꯛꯏ ꯍꯥꯏꯗꯅ ꯃꯌꯥꯝ ꯆꯪꯂꯒ ꯍꯣꯁꯄꯤꯇꯥꯜꯗ ꯄꯨꯈꯠꯂꯝꯃꯤ. ꯂꯩꯀꯥꯏꯒꯤ ꯀ꯭ꯂꯕꯀ ꯃꯌꯥꯝ ꯆꯪꯗꯅ ꯈꯥꯝꯗꯣꯛꯄꯅꯤ. ꯃꯃꯥꯟꯅꯕꯁꯤꯡꯒ ꯐꯨꯅꯔꯛꯄꯗꯨꯗ ꯃꯥꯁꯨ ꯌꯥꯝꯅ ꯁꯥꯊꯤꯅ ꯁꯣꯛꯄꯗꯨꯗ ꯍꯣꯁꯄꯤꯇꯥꯜꯗ ꯄꯨꯈꯠꯂꯒ ꯌꯦꯡꯕꯗ ꯀꯣꯛꯀꯤ ꯑꯣꯄꯔꯦꯁꯟ ꯑꯃ ꯇꯧꯗꯕ ꯌꯥꯔꯣꯏꯗꯧꯔꯤ ꯍꯥꯏꯗꯅ ꯀꯣꯛꯀꯤ ꯑꯣꯄꯔꯦꯁꯟ ꯑꯃ ꯇꯧꯈꯤ. ꯃꯗꯨꯒꯤ ꯃꯇꯨꯡꯗ ꯐꯅ ꯀꯨꯏꯅ ꯃꯍꯥꯛꯀꯤ ꯋꯥꯈꯜ ꯑꯁꯤ ꯇꯥꯕ ꯉꯝꯗꯗꯅ ꯂꯩꯔꯨꯔꯕꯅꯤ. ꯑꯗꯨꯕꯨ ꯋꯥꯈꯜ ꯇꯥꯔꯛꯂꯕꯁꯨ ꯋꯥꯈꯜ ꯑꯁꯤ ꯆꯣꯔꯣꯝ ꯄꯔꯣꯝ ꯄꯨꯡꯉꯥꯡꯗ ꯉꯥꯡꯉꯒ ꯍꯥꯟꯅꯒꯤ ꯃꯇꯧꯒꯨꯝꯅꯗꯤ ꯍꯥꯟꯅꯗꯒꯤꯁꯨ ꯈꯔ ꯉꯥꯎꯗꯨꯅ ꯂꯩꯕꯒ ꯍꯟꯗꯛꯃꯨꯛꯇꯤ ꯑꯃꯨꯛꯀ ꯍꯦꯟꯅ ꯍꯦꯟꯖꯤꯟꯈ꯭ꯔꯦ. ꯑꯗꯨꯕꯨ ꯍꯟꯗꯛꯃꯨꯛꯇꯤ ꯂꯥꯏꯒꯤ ꯇꯤꯟꯒꯤ ꯑꯃ ꯇꯧꯗꯕꯤꯗ ꯏꯆꯝ ꯆꯝꯅ ꯆꯨꯝꯅ ꯑꯗꯨꯃꯛ ꯉꯥꯎꯈ꯭ꯔꯦ. ꯃꯁꯤꯒꯤ ꯃꯇꯨꯡꯗ ꯑꯩꯈꯣꯏꯁꯨ ꯃꯍꯥꯛꯅ ꯑꯗꯨꯝꯅ ꯀꯩꯒꯨꯝꯕ ꯑꯃꯠꯇ ꯇꯧꯔꯛꯇꯕꯗꯨꯗ ꯇꯁꯦꯡꯅ ꯊꯣꯛꯏꯕ ꯊꯧꯗꯣꯛ ꯋꯥꯊꯣꯛ ꯃꯌꯥꯝ ꯑꯁꯤ ꯂꯥꯏꯍꯟꯍꯟꯈꯤꯕꯗꯨꯅ ꯇꯧꯔꯤꯕꯅꯤ ꯍꯥꯏꯗꯅ ꯑꯩꯈꯣꯏꯅꯁꯨ ꯋꯥꯈꯜꯗ ꯈꯜꯂꯤ.
ꯑꯗꯨꯅ ꯃꯈꯥ ꯇꯥꯅ ꯀꯩꯁꯨ ꯊꯣꯏꯗꯣꯛꯄ ꯑꯃꯠꯇ ꯇꯧꯔꯛꯈꯤꯗ꯭ꯔꯦ꯫ ꯃꯈꯣꯏꯒ ꯑꯩꯈꯣꯏꯒꯁꯨ ꯆꯪꯅꯈꯤꯗ꯭ꯔꯦ꯫ ꯑꯩꯈꯣꯏ ꯏꯃꯨꯡ ꯃꯅꯨꯡꯒꯤ ꯊꯧꯗꯣꯛ ꯋꯥꯊꯣꯛ ꯊꯣꯛꯄꯗꯁꯨ ꯆꯪꯍꯜꯂꯒꯨꯝꯁꯤ ꯍꯥꯏꯗꯅ ꯑꯩꯈꯣꯏꯅꯁꯨ ꯋꯥꯔꯦꯞ ꯂꯧꯔꯦ꯫ ꯑꯗꯨꯅ ꯍꯧꯖꯤꯛ ꯐꯥꯎꯕꯗ ꯉꯥꯡꯅ ꯈꯣꯠꯅꯕ ꯇꯧꯗꯕꯤꯗ ꯑꯃꯠꯇ ꯆꯪꯅꯗ꯭ꯔꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ ꯁꯤꯌꯔ ꯇꯧꯕꯤꯔꯝꯃꯣ ꯍꯥꯏꯗꯨꯅ ꯍꯥꯏꯖꯔꯤ꯫ ꯑꯗꯨꯒ ꯑꯃꯅ ꯑꯗꯣꯝꯒꯤ ꯏꯁꯥꯗ ꯊꯣꯛꯄ ꯑꯁꯦꯡꯕ ꯋꯥꯔꯤꯁꯤꯡ ꯂꯩꯕꯤꯔꯒꯗꯤ ꯑꯩꯈꯣꯏꯅ ꯄꯤꯊꯣꯛꯆꯔꯤꯕ WhatsApp ꯅꯝꯕꯔ ꯑꯁꯤꯗ ꯊꯥꯕꯤꯔꯛꯅꯕ ꯅꯤꯡꯁꯤꯡꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫ ꯏꯃꯥ ꯂꯩꯕꯥꯛꯅ ꯌꯥꯏꯐꯔꯦ꯫